ꯃꯁꯤꯒꯤꯗ ꯑꯩꯈꯣꯏꯅ ꯀꯧꯗꯕ ꯌꯥꯗꯕꯒꯤ ꯀꯧꯗꯕ꯭ꯔꯥ ꯍꯥꯏꯗꯤ ꯀꯧꯗꯕ ꯌꯥꯗꯕꯒꯤ ꯀꯧꯔꯤꯅꯦ꯫ ꯃꯔꯝꯗꯤ this is a time we need, ꯑꯩꯈꯣꯏꯅ ꯗꯔꯀꯥꯔ ꯑꯣꯏ, ꯅꯤꯗ ꯑꯣꯐ ꯑꯋꯥꯔ ꯁꯤꯅꯦꯕ꯫ ꯅꯤꯗ ꯑꯣꯐ ꯑꯋꯥꯔ ꯁꯤꯅꯦ ꯑꯩꯈꯣꯏꯅ ꯇꯧꯁꯦ꯫ ꯁꯤꯒꯤ ꯃꯅꯨꯡꯗ ꯑꯩꯈꯣꯏꯅ ꯍꯥꯏꯁꯤꯗꯤ ꯃꯁꯤ ꯅꯨꯃꯤꯠ ꯅꯤꯅꯤ ꯍꯨꯝꯅꯤꯒꯤ ꯃꯅꯨꯡꯗ ꯀꯔꯤꯒꯨꯝꯕ ꯃꯅꯤꯄꯨꯔꯒꯤ ꯂꯩꯉꯥꯛꯅ ꯇꯧꯗ ꯌꯥꯗꯦ, ꯑꯩꯈꯣꯏꯗꯤ ꯁꯔꯀꯥꯔꯒꯤ ꯏꯊꯧꯅꯦ, ꯑꯩꯈꯣꯏ ꯗ꯭ꯌꯨꯇꯤꯅꯦ ꯇꯧꯔꯀꯥꯟꯗ ꯃꯈꯣꯏꯒꯤ ꯁꯨꯄꯔꯚꯥꯏꯖꯔ ꯇ꯭ꯔꯦꯅꯤꯡ ꯃꯌꯥꯝ ꯇꯧꯕ, ꯏꯅꯨꯃꯔꯦꯇꯔ ꯇ꯭ꯔꯦꯅꯤꯡ ꯇꯧꯕ ꯇꯥꯔꯒꯗꯤ ꯃꯗꯨꯗ ꯌꯥꯎꯕꯤꯔꯤꯕ ꯀꯥꯡꯕꯨ ꯃꯌꯥꯝꯁꯤꯡ ꯍꯥꯏꯕ ꯇꯥꯔꯦ, ꯑꯗꯨꯗ ꯊꯤꯡꯉꯛꯄ ꯀꯥꯡꯕꯨꯁꯤꯡꯁꯤꯅ ꯀꯔꯤꯒꯨꯝꯕ ꯊꯤꯡꯉꯛꯄ ꯃꯇꯝꯗ ꯃꯗꯨ ꯑꯩꯈꯣꯏꯒꯤ JFDꯅ ꯔꯦꯁꯄꯣꯟꯁꯤꯕꯜ ꯑꯣꯏꯔꯣꯏ, ꯃꯗꯨ ꯃꯅꯤꯄꯨꯔ ꯒꯚꯔꯟꯃꯦꯟꯠꯅ ꯃꯥꯅ ꯊꯕꯛ ꯇꯧꯗꯕꯒꯤꯅꯤ ꯍꯥꯏꯅ ꯑꯩꯈꯣꯏ ꯇꯧꯒꯗꯕꯅꯤ ꯍꯥꯏꯅ ꯑꯩꯈꯣꯏꯅ ꯍꯥꯏꯖꯈꯤꯕꯅꯤ꯫ ꯑꯗꯨꯅ ꯇꯥꯕꯤꯔꯤꯕ ꯃꯌꯥꯝꯅꯁꯨ ꯂꯥꯟꯅ ꯂꯧꯕꯤꯒꯅꯨ꯫ We are not against any community. ꯑꯗꯨꯒ ꯉꯁꯤꯒꯤ ꯅꯣꯡꯃꯒꯤ ꯁꯨꯔ ꯆꯥꯔ ꯂꯩꯔꯤꯕ ꯑꯋꯥꯕ ꯃꯌꯥꯝꯁꯤꯡꯁꯤꯒꯤ ꯃꯥꯌꯣꯛꯇꯁꯨ ꯅꯠꯇꯦ, ꯑꯩꯈꯣꯏꯒꯤ ꯇꯧꯗꯕ ꯌꯥꯗꯕ ꯄꯣꯠ ꯑꯃꯅꯤ꯫ ꯀꯅꯥꯅ ꯈꯪꯅꯤ, ꯀꯟꯅ ꯇꯧꯁꯤꯜꯂꯛꯄꯗ ꯈꯥꯡꯕ ꯉꯝꯗꯗꯅ ꯇꯧꯔꯛꯑꯗꯤ ꯇꯧꯔꯣꯏ ꯍꯥꯏꯕ ꯀꯅꯥꯅ ꯒꯦꯔꯦꯟꯇꯤ ꯄꯤꯕ ꯉꯝꯒꯦ? ꯁꯤ ꯃꯔꯝꯗꯤ ꯃꯁꯤ ꯇꯧꯕ ꯌꯥꯏ꯫ ꯀꯅꯥꯅ, ꯏꯐ ꯍꯣꯝ ꯃꯤꯅꯤꯁꯇꯔ ꯃꯁꯥꯅ ꯋꯤꯂꯤꯡꯂꯤ ꯃꯥꯅ ꯈꯜꯂꯒꯗꯤ, ꯀꯔꯤꯒꯨꯝꯕ ꯉꯁꯤ ꯌꯩꯊꯣꯛꯄ ꯌꯥꯕꯁꯦ ꯆꯨꯅꯕ꯭ꯔꯥ ꯆꯨꯅꯗꯕ꯭ꯔꯥ ꯍꯥꯏꯁꯤ ꯌꯥꯏ꯫ 1951ꯗ ꯖꯝꯃꯨ ꯑꯦꯟ ꯀꯥꯁꯃꯤꯔꯗ ꯌꯩꯊꯣꯛꯈꯤ, 1961ꯗ ꯑꯔꯨꯅꯥꯆꯜ ꯄ꯭ꯔꯗꯦꯁ ꯌꯩꯊꯣꯛꯈꯤ꯫ ꯌꯩꯊꯣꯛꯈꯤꯕ ꯃꯌꯥꯝ ꯂꯩꯕ ꯔꯤꯖꯅꯦꯕꯜ ꯑꯣꯏꯕ ꯄꯣꯠꯇꯨꯅꯦꯕ꯫ ꯃꯅꯤꯄꯨꯔ ꯂꯩꯇꯥꯗ꯭ꯔꯤ, ꯇꯪꯗꯨ ꯂꯩꯇꯥꯗ꯭ꯔꯤ꯫ 1948 ꯁꯦꯛꯁꯟꯒꯤ ꯑꯩꯈꯣꯏꯒꯤ ꯁꯦꯟꯁꯁ ꯑꯦꯛꯀꯤ ꯁꯦꯛꯁꯟ ꯅꯝꯕꯔ 3ꯗ ꯌꯥꯎꯔꯤ꯫ ꯅꯪꯅ ꯀꯔꯤꯒꯨꯝꯕ ꯑꯣꯔꯗꯔ ꯊꯣꯛꯈꯤꯕ ꯇꯥꯔꯒꯁꯨ, ꯀꯔꯤꯒꯨꯝꯕ ꯅꯪꯅ ꯃꯐꯝ ꯑꯗꯨꯗ ꯅꯣꯔꯃꯦꯜꯁꯤ ꯑꯣꯏꯗ꯭ꯔꯕ, ꯑꯗꯨꯒꯤ ꯅꯦꯆꯔꯦꯜ ꯗꯤꯖꯥꯁꯇꯔ ꯊꯣꯛꯂꯕ, ꯅꯦꯆꯔꯦꯜ ꯀꯦꯂꯥꯃꯤꯇꯤ ꯊꯣꯛꯂꯕ, ꯏꯐ ꯑꯗꯨ ꯑꯣꯏꯔꯒꯗꯤ ꯅꯪꯅ ꯃꯗꯨ ꯌꯩꯊꯣꯛꯄ ꯌꯥꯏ ꯍꯥꯏꯗꯅ ꯏꯖꯕ ꯄꯣꯠꯅꯦꯕ꯫ ꯃꯅꯤꯄꯨꯔꯗ ꯅꯣꯔꯃꯦꯜꯁꯤ ꯑꯣꯏꯕꯤꯔꯕ꯭ꯔꯥ? IDP ꯃꯌꯥꯝꯁꯤꯡꯁꯤꯒꯤ ꯃꯥꯒꯤ ꯍꯥꯎꯁ ꯂꯤꯁꯇꯤꯡ ꯇꯧꯕ ꯃꯇꯝꯗ ꯀꯅꯥ ꯅꯝꯕꯔ ꯀꯗꯥꯏ ꯀꯗꯥꯏꯗ ꯄꯤꯗꯣꯔꯤ? ꯆꯤꯡꯗ ꯂꯩꯕꯤꯔꯤꯕ ꯑꯩꯒꯤ ꯏꯟꯗꯤꯖꯤꯅꯁ ꯄꯤꯄꯜ ꯑꯣꯏꯕ ꯅꯥꯒꯥꯁꯤꯡꯒ ꯑꯇꯣꯞꯄ ꯀꯥꯡꯕꯨꯗꯨꯒ ꯆꯪꯊꯣꯛ ꯆꯪꯁꯤꯟ ꯇꯧꯔ ꯌꯥꯔꯕ꯭ꯔꯥ? ꯌꯥꯗ꯭ꯔꯤ꯫ ꯃꯁꯤꯅꯦꯕ ꯑꯁꯤꯒꯨꯝꯕ ꯃꯌꯥꯝꯁꯤꯡꯁꯦ꯫ ꯁꯤꯒꯨꯝꯕ ꯃꯌꯥꯝꯁꯤꯡ ꯑꯣꯏꯔꯒ ꯑꯩꯈꯣꯏꯅ ꯉꯁꯤ ꯀꯩꯅꯣꯁꯦ ꯂꯥꯎꯊꯣꯛꯆꯕꯅꯦ ꯍꯥꯏꯅ ꯑꯩ ꯁꯣꯏꯗꯅ ꯇꯥꯡ 9ꯗꯒꯤ ꯃꯈꯣꯏ ꯈꯣꯡꯖꯪ ꯆꯪꯁꯤꯟꯒꯅꯤ ꯍꯥꯏꯕ ꯁ꯭ꯇꯦꯠꯃꯦꯟ ꯑꯃꯁꯨ ꯑꯣꯖꯥ ꯊꯝꯕꯤꯔꯝꯃꯤꯀꯣ꯫ ꯍꯣꯏ, ꯍꯣꯏ, ꯍꯣꯏ꯫ ꯑꯗꯨꯕꯨ ꯁꯦꯃꯤꯅꯥꯔꯁꯦ ꯄꯥꯡꯊꯣꯛꯄꯗꯒꯤ ꯃꯈꯣꯏꯒꯤ ꯀꯩꯅꯣꯗꯨꯗꯤ ꯍꯟꯗꯣꯛꯈ꯭ꯔꯦ꯫ ꯍꯣꯏ, ꯍꯣꯏ꯫ ꯃꯤꯌꯥꯝꯒꯤ ꯍꯧꯖꯤꯛ ꯏꯀꯅꯃꯤꯛꯀꯤ ꯑꯣꯏꯔꯤꯕ ꯋꯥꯔꯤꯕꯁꯤꯡꯁꯦ ꯈꯜꯂꯀꯥꯟꯗ ꯍꯟꯗꯣꯛꯈ꯭ꯔꯦ꯫ ꯑꯗꯨꯕꯨ ꯍꯥꯏꯔꯤꯕ ꯅꯨꯃꯤꯠ ꯅꯤꯅꯤꯒꯤ ꯁꯦꯃꯤꯅꯥꯔꯁꯤꯗ ꯐꯝꯃꯤꯟꯅꯔꯤꯕ ꯑꯩꯈꯣꯏꯒꯤ ꯀꯔꯤ ꯍꯥꯏꯅꯤ, ꯊꯤꯡꯛ ꯇꯦꯡꯛ ꯃꯌꯥꯝ, ꯑꯗꯨꯒ ꯑꯩꯈꯣꯏꯒꯤ ꯃꯁꯤꯗ ꯁꯤꯟꯕꯤ ꯂꯥꯡꯕꯤꯔꯤꯕ ꯂꯩꯉꯥꯛꯀꯤ ꯃꯥꯏꯀꯩꯗꯒꯤ ꯑꯣꯖꯥꯈꯣꯏꯅ ꯃꯤꯌꯥꯝꯒꯤꯗꯃꯛꯇ ꯆꯪꯁꯤꯜꯂꯤꯕ ꯑꯁꯤꯒꯨꯝꯕ ꯈꯣꯡꯊꯥꯡ ꯑꯁꯤꯗ ꯅꯣ NRC, ꯅꯣ ꯁꯦꯟꯁꯁ ꯍꯥꯏꯔꯤꯕꯁꯤꯒꯤ ꯃꯈꯥꯗ ꯃꯗꯨꯗ 2 ꯗꯦ ꯁꯦꯃꯤꯅꯥꯔꯁꯤꯗ ꯂꯩꯉꯥꯛꯀꯤ ꯃꯥꯏꯀꯩꯗꯒꯤ ꯀꯔꯤ ꯀꯔꯤ ꯋꯥꯔꯦꯞ ꯂꯧꯅꯈꯤ, ꯀꯔꯤ ꯀꯔꯤ ꯄꯣꯖꯤꯇꯤꯚ ꯑꯣꯏꯕ ꯔꯦꯁꯄꯣꯟꯁ ꯄꯤꯕꯤꯔꯛꯈꯤ, ꯑꯗꯨꯒ 14 CSOꯅꯁꯨ ꯇꯥꯡ 9ꯗꯒꯤ ꯍꯧꯅꯤ, ꯈꯣꯡꯖꯪ ꯆꯪꯁꯤꯟꯒꯅꯤ ꯍꯥꯏꯕꯗꯨ ꯃꯈꯣꯏ ꯑꯗꯨꯃꯛ ꯍꯟꯗꯣꯛꯈꯤ꯫ ꯁꯤꯒꯤ ꯃꯇꯥꯡꯁꯤꯗ, ꯑꯗꯨꯒ 48 ꯑꯋꯥꯔꯁ ꯑꯃꯨꯛ ꯑꯩꯈꯣꯏꯒꯤ ꯁ꯭ꯇ꯭ꯔꯥꯏꯛ, ꯖꯦꯅꯔꯦꯜ ꯁ꯭ꯇ꯭ꯔꯥꯏꯛ ꯆꯪꯁꯤꯜꯂꯛꯄꯁꯤꯅ ꯑꯃꯨꯛ ꯃꯁꯤꯒꯤ ꯆꯞ ꯆꯥꯕ ꯄꯣꯖꯤꯇꯤꯚ ꯑꯣꯏꯕ ꯄꯥꯟꯗꯝ ꯑꯃꯗꯤ ꯑꯣꯖꯥ ꯑꯩꯈꯣꯏ ꯐꯪꯅꯤ ꯍꯥꯏꯕꯗꯤ ꯑꯗꯨꯃꯛ ꯊꯥꯖꯗꯦ꯫ ꯀꯩꯒꯤꯅꯣ ꯍꯥꯏꯕ ꯃꯇꯝꯗ ꯑꯦꯅꯤ ꯃꯁꯤ ꯑꯩꯈꯣꯏ ꯎꯄꯥꯏ ꯂꯩꯇꯕꯒꯤ ꯑꯩꯈꯣꯏꯁꯨ ꯇꯨꯜꯁ ꯑꯃ ꯑꯣꯏꯅꯕꯨꯗꯤ ꯑꯗꯨꯝ ꯁꯤꯖꯤꯟꯅꯔꯤꯕꯅꯦ꯫ ꯁꯤꯒꯤ ꯃꯇꯥꯡꯗ ꯑꯣꯖꯥꯒꯤ ꯑꯣꯏꯕ ꯃꯣꯠꯁꯦ ꯈꯔ ꯈꯖꯤꯛꯇꯪ ꯑꯝꯇꯪ ꯊꯝꯕꯤꯌꯨ ꯑꯣꯖꯥ꯫ ꯑꯩ ꯑꯍꯥꯟꯕꯗ ꯅꯣꯔꯠ ꯏꯁ ꯗꯥꯏꯂꯣꯛꯄꯨ ꯌꯦꯡꯕꯤꯔꯤꯕ ꯄꯨꯝꯅꯃꯛꯀꯤ ꯀꯣꯛ ꯈꯨꯅꯣꯟꯅ ꯈꯨꯔꯨꯝꯖꯔꯤ꯫ ꯑꯗꯨꯒ ꯂꯣꯏꯅ ꯂꯣꯏꯅꯅ ꯉꯁꯤ ꯍꯧꯖꯤꯛ ꯂꯩꯔꯤꯕ ꯃꯅꯤꯄꯨꯔꯒꯤ ꯁꯤꯆꯨꯋꯦꯁꯟ ꯑꯁꯤꯗ Campaign for Just and Fair Delimitation ꯂꯧꯔꯛꯂꯤꯕ ꯈꯣꯡꯊꯥꯡꯁꯤ ꯀꯗꯥꯏ ꯐꯥꯎꯕ ꯆꯨꯝꯕꯅꯣ ꯍꯥꯏꯕꯗꯨꯒꯤ ꯑꯩ ꯖꯁꯇꯤꯁ ꯇꯧꯖꯒꯦ꯫ ꯂꯣꯏꯅ ꯂꯣꯏꯅꯅ ꯉꯁꯤꯒꯤ ꯊꯧꯔꯝꯁꯤꯗ ꯑꯩꯈꯣꯏꯒꯤ ꯈꯟꯅ ꯅꯩꯅꯕꯁꯤꯗ ꯃꯔꯨꯑꯣꯏꯕ ꯊꯧꯗꯥꯡ ꯂꯧꯕꯤꯔꯤꯕ ꯑꯦꯡꯀꯔꯕꯨꯁꯨ ꯏꯀꯥꯏ ꯈꯨꯝꯅꯕ ꯎꯠꯆꯔꯤ꯫ ꯑꯗꯨꯒ ꯅꯥꯛꯇ ꯂꯩꯕꯤꯔꯤꯕ ꯄꯦꯅꯦꯂꯤꯁ ꯑꯣꯖꯥ, ꯑꯩꯒꯤ ꯑꯣꯖꯥ RK Narendra ꯑꯃꯗꯤ ꯑꯣꯖꯥ ꯉꯥꯅꯃꯩꯕꯨꯁꯨ ꯏꯀꯥꯏ ꯈꯨꯝꯅꯕ ꯎꯠꯆꯔꯤ꯫ Campaign for Just and Fair Delimitation, ꯃꯤꯡ ꯑꯁꯤꯅ ꯑꯗꯨꯝ ꯇꯥꯛꯑꯦ, ꯐꯤꯌꯔ ꯑꯃꯁꯨꯡ ꯗꯤꯂꯤꯃꯤꯠ ꯍꯥꯏꯕꯁꯦ꯫ ꯖꯁ ꯑꯦꯟ ꯐꯤꯌꯔ ꯍꯥꯏꯕꯁꯤ ꯑꯆꯨꯝꯕ ꯑꯗꯨꯒ ꯏꯁꯦꯡ ꯁꯦꯡꯅ ꯑꯩꯈꯣꯏꯅ ꯃꯤꯠꯃꯥꯡꯗ ꯎꯕ ꯉꯝꯕ ꯑꯗꯨꯒꯨꯝꯕ ꯗꯤꯂꯤꯃꯤꯇꯦꯁꯟ ꯑꯃꯒꯤ ꯇꯧꯕꯤꯌꯨ ꯍꯥꯏꯕꯒꯤ ꯋꯥꯈꯜꯂꯣꯟꯗ ꯃꯥꯡꯗ ꯊꯥꯔꯒ ꯁꯦꯝꯈꯤꯕ ꯑꯗꯨꯒꯨꯝꯕ ꯀꯃꯤꯇꯤ ꯑꯃꯅꯤ꯫ ꯑꯗꯨꯒ ꯁꯦꯝꯖꯔꯤꯕ ꯀꯃꯤꯇꯤ ꯑꯁꯤ ꯑꯣꯔꯒꯅꯥꯏꯖꯦꯁꯟ ꯑꯃ ꯅꯠꯇꯦ꯫ ꯁꯤꯃ ꯅꯝꯕꯔ 1 ꯊꯝꯖꯒꯦ꯫ Coordinating Committee on Manipur Integrity, ꯀꯣꯀꯣꯃꯤꯒꯤ ꯊꯕꯛ ꯇꯧꯖꯔꯝꯕ ꯃꯤꯁꯛ ꯑꯃ ꯑꯣꯏꯅ, ꯀꯣꯀꯣꯃꯤꯒꯤ ꯑꯦꯗꯚꯥꯏꯖꯔ ꯑꯃ ꯑꯣꯏꯅ ꯂꯩꯔꯤꯉꯩ ꯇꯥꯟꯖꯥ ꯑꯁꯤꯗ ꯍꯧꯖꯤꯛ ꯂꯩꯔꯤꯕ ꯇꯣꯉꯥꯟ ꯇꯣꯉꯥꯟꯕ ꯂꯥꯛꯏꯕ ꯏꯁꯨ ꯃꯌꯥꯝꯁꯤꯡꯁꯤꯗ ꯌꯥꯝꯅ ꯆꯥꯎꯅ ꯏꯟꯇꯤꯒ꯭ꯔꯤꯇꯤꯒ ꯃꯔꯤ ꯂꯩꯅꯕ ꯊꯕꯛꯁꯤꯃꯗꯤ Coordinating Committee on Manipur Integrity, ꯀꯣꯀꯣꯃꯤꯅ ꯄꯥꯏꯔꯒ ꯂꯩꯍꯧꯔꯦ꯫ ꯑꯗꯨꯒ ꯍꯧꯖꯤꯛ ꯂꯩꯔꯤꯕ ꯃꯥꯡꯗ ꯇꯥꯔꯛꯀꯗꯕ ꯑꯩꯈꯣꯏꯒꯤ ꯀꯩꯅꯣꯒꯨꯝꯕ ꯏꯁꯨ ꯃꯌꯥꯝ ꯑꯃ ꯁꯤꯗ ꯂꯥꯛꯄ ꯃꯇꯝꯗ ꯂꯩꯕꯤꯔꯤꯕ ꯑꯦꯗꯚꯥꯏꯖꯔꯁꯤꯡꯅ, ꯑꯗꯨꯒ ꯂꯩꯕꯤꯔꯤꯕ ꯀꯣꯀꯣꯃꯤꯒꯤ ꯊꯧꯃꯤ ꯑꯃꯁꯨꯡ ꯃꯊꯛ ꯃꯈꯥ ꯍꯥꯏꯕ ꯇꯥꯔꯦ, ꯑꯩꯈꯣꯏ ꯃꯈꯥꯒꯤ ꯀꯣꯝꯄꯣꯅꯦꯟ ꯕꯣꯗꯤ ꯃꯌꯥꯝꯁꯤꯡꯁꯤꯅ, ꯑꯗꯨꯗꯤ ꯁꯤꯒꯤ ꯗꯤꯂꯤꯃꯤꯇꯦꯁꯟꯒꯤ ꯑꯣꯏꯕ ꯄꯣꯠ ꯑꯃ ꯂꯥꯛꯀꯗꯧꯔꯦ꯫ ꯁꯤꯒꯤ ꯃꯇꯥꯡꯗꯗꯤ ꯈꯤꯇꯪ ꯑꯩꯈꯣꯏ ꯅꯩꯅꯕ ꯆꯨꯝꯃꯤ ꯍꯥꯏꯅ ꯇꯧꯔꯀꯥꯟꯗ ꯑꯩꯈꯣꯏ ꯀꯣꯀꯣꯃꯤꯗ ꯂꯩꯖꯔꯕ ꯃꯌꯥꯝꯁꯤꯡꯁꯦ ꯑꯩꯈꯣꯏ ꯃꯤꯇꯤꯡ ꯇꯧꯅꯅꯕ ꯍꯣꯠꯅꯖꯕꯒꯤ ꯀꯩꯅꯣꯗ CCSKꯒꯤ ꯑꯣꯐꯤꯁꯇ ꯑꯩꯈꯣꯏ ꯐꯝꯖꯕꯅꯤ꯫ ꯃꯗꯨꯗ ꯀꯣꯀꯣꯃꯤꯗ ꯌꯥꯎꯕꯤꯔꯤꯕ ꯃꯌꯥꯝꯁꯤꯡꯁꯦ ꯂꯥꯛꯄꯤꯌꯨ ꯍꯥꯏꯗꯅ ꯑꯩꯈꯣꯏ ꯏꯟꯚꯥꯏꯠ ꯇꯧꯖꯕꯅꯤ꯫ ꯑꯗꯨꯗ ꯑꯩꯈꯣꯏꯒꯤ ꯄꯨꯟꯃꯤꯟꯅꯔꯤꯕ ꯃꯌꯥꯝꯁꯤꯡꯒꯤ ꯂꯨꯞ ꯍꯥꯏꯕ ꯇꯥꯔꯦ, ꯃꯁꯤꯗ ꯑꯩꯈꯣꯏꯒꯤ ꯄꯥꯔꯇꯤꯀꯨꯂꯔ ꯑꯣꯏꯕ ꯃꯣꯏ ꯑꯃ ꯑꯅꯤ ꯌꯥꯎꯈꯤꯗꯕ ꯍꯥꯏꯇꯥꯔꯦ꯫ ꯃꯁꯦꯡꯅ ꯑꯃꯈꯛꯇꯪꯅꯤ ꯍꯥꯏꯕ ꯇꯥꯔꯦ꯫ ꯑꯃꯈꯛꯇꯪꯗꯨꯒꯤ ꯃꯅꯨꯡꯗ ꯌꯥꯎꯕ ꯒ꯭ꯔꯨꯞꯅꯤ 14 ꯍꯥꯏꯗꯣ꯫ ꯂꯩꯍꯧꯔꯤꯕ ꯀꯣꯀꯣꯃꯤꯗ ꯂꯩꯍꯧꯔꯤꯕꯁꯤꯗꯤ ꯂꯨꯞ ꯌꯥꯝ ꯌꯥꯝꯈ꯭ꯔꯦ꯫ ꯑꯗꯣ ꯃꯗꯨ ꯀꯔꯤꯒꯤ ꯂꯥꯛꯇꯕꯅꯣ ꯍꯥꯏꯅ ꯋꯥꯔꯤ ꯁꯨꯝ ꯁꯥꯟꯅꯕ ꯃꯇꯝꯗ, ꯑꯣ, ꯁꯤꯒꯤ ꯂꯩꯔꯤꯕ ꯀꯃꯤꯇꯤꯒꯤ ꯁꯤꯒꯤ ꯗꯦꯂꯤꯃꯤꯇꯦꯁꯟꯒꯤ ꯃꯁꯤꯒꯤ ꯀꯩꯅꯣꯁꯤꯗꯤ ꯍꯥꯟꯅ ꯃꯈꯣꯏꯅ ꯃꯃꯥꯡꯗ ꯃꯥꯡꯖꯧꯅꯅ ꯃꯈꯣꯏꯅ ꯍꯥꯟꯅ 2001 ꯑꯗꯨꯋꯥꯏꯗꯒꯤ ꯇꯧꯈꯤꯕꯒꯤ ꯄꯣꯠ ꯑꯃ ꯂꯩ ꯍꯥꯏꯗꯅ, ꯑꯗꯨ ꯑꯣꯏꯔꯗꯤ ꯀꯃꯥꯏꯅ ꯇꯧꯁꯤꯒꯦ ꯈꯣꯠꯁꯤꯒꯦ, ꯑꯗꯨꯗꯤ ꯄꯨꯟꯅ ꯆꯪꯃꯤꯟꯅꯕ ꯌꯥꯕꯒꯤ ꯄꯣꯠ ꯑꯃ ꯂꯩꯕ꯭ꯔꯥ ꯍꯥꯏꯅ ꯍꯥꯏꯔꯛꯄ ꯃꯇꯝꯗ, ꯑꯗꯨꯗꯤ ꯂꯤꯒꯦꯜꯒꯤ ꯑꯣꯏꯕ ꯄꯣꯏꯟꯗꯗꯤ ꯃꯈꯣꯏ ꯆꯠꯂꯒꯦ ꯍꯥꯏꯗꯅ ꯍꯥꯏꯅꯕꯅꯤ꯫ ꯑꯗꯨꯒ ꯂꯩꯔꯤꯕ ꯒ꯭ꯔꯥꯎꯟꯒꯤ ꯂꯩꯔꯤꯕ ꯑꯦꯋꯥꯔꯅꯦꯁ ꯄꯤꯕ ꯈꯣꯠꯄ, ꯗꯤꯂꯤꯃꯤꯇꯦꯁꯟ ꯑꯁꯤ ꯀꯔꯤꯅꯣ, ꯗꯤꯂꯤꯃꯤꯇꯦꯁꯟꯅ ꯀꯔꯤ ꯃꯥꯡꯖꯩ, ꯀꯔꯤ ꯇꯣꯡꯖꯩ ꯍꯥꯏꯕꯒꯤ ꯃꯌꯥꯝꯗꯨꯃꯗꯤ ꯒ꯭ꯔꯥꯎꯟꯗ ꯆꯠꯂꯒꯦ ꯍꯥꯏꯅ ꯑꯩꯈꯣꯏꯅ ꯑꯗꯨꯝ ꯆꯠꯈꯤꯕꯅꯤ ꯍꯥꯏꯇꯥꯔꯦ꯫ ꯑꯗꯨꯃꯥꯏꯅ ꯆꯠꯈꯤ꯫ ꯑꯗꯨꯒꯤ ꯃꯇꯨꯡꯗꯒꯤꯗꯤ ꯑꯩꯈꯣꯏꯒꯤ ꯀꯃꯤꯇꯤ, ꯑꯩꯈꯣꯏꯁꯤ ꯑꯁ ꯑꯩꯅ ꯍꯥꯏꯖꯕꯗꯣ ꯑꯣꯔꯒꯅꯥꯏꯖꯦꯁꯟ ꯅꯠꯇꯦ, ꯀꯃꯤꯇꯤ ꯑꯃꯅꯤ꯫ ꯑꯗꯣ ꯁꯤꯅ ꯄꯣꯠꯁꯤꯅ ꯀꯩꯅꯣ ꯃꯥꯏ ꯄꯥꯛꯑꯒꯗꯤ ꯀꯃꯤꯇꯤꯗꯨ ꯑꯗꯨꯝ ꯂꯣꯏꯖꯈꯤꯗꯣꯏꯅꯤ꯫ ꯁꯨꯃꯥꯏꯅ ꯇꯧꯗꯅ ꯑꯩꯈꯣꯏ ꯍꯣꯠꯅꯖꯔꯛꯄꯅꯤ꯫ ꯑꯗꯨꯅ ꯑꯍꯥꯟꯕ ꯑꯩꯈꯣꯏ ꯍꯣꯠꯅꯖꯔꯛꯄ ꯃꯇꯝꯗ ꯗꯤꯂꯤꯃꯤꯇꯦꯁꯟ ꯍꯥꯏꯕꯁꯤꯒꯤ ꯃꯇꯥꯡꯗ ꯌꯥꯝꯅ ꯀꯨꯞꯅ ꯑꯩꯈꯣꯏ ꯑꯣꯖꯥꯁꯤꯡ ꯃꯥꯡꯗꯁꯨ ꯂꯦꯡꯁꯤꯟꯕꯤꯔꯤꯕ ꯑꯣꯖꯥ ꯑꯩꯈꯣꯏ ꯀꯩꯅꯣꯁꯤ, ꯑꯩꯈꯣꯏ ꯑꯣꯖꯥ RK Narendra, ꯃꯤꯡ ꯑꯣꯏꯅ ꯄꯟꯖꯔꯦ, ꯑꯣꯖꯥ ꯋꯥꯔꯧꯕꯤꯔꯣ꯫ ꯑꯣꯖꯥꯗ ꯑꯩꯈꯣꯏꯅ ꯐꯖꯅ ꯁꯤꯒꯤ ꯃꯔꯝꯗ ꯃꯇꯝ ꯀꯌꯥ ꯆꯪꯅ ꯑꯩꯈꯣꯏ ꯃꯁꯤꯒꯤ ꯃꯇꯥꯡꯗ ꯇꯥꯊꯣꯛ ꯇꯥꯁꯤꯟ ꯇꯧꯅꯖꯩ꯫ ꯂꯤꯒꯦꯜꯒꯤ ꯄꯣꯏꯟ ꯑꯣꯐ ꯚ꯭ꯌꯨꯒꯤ ꯃꯇꯥꯡꯗ ꯃꯅꯤꯄꯨꯔꯗ ꯂꯩꯔꯤꯕ ꯑꯩꯈꯣꯏꯒꯤ ꯁꯦꯅꯤꯌꯔ ꯑꯦꯗꯚꯣꯀꯦꯠ ꯃꯌꯥꯝꯁꯨ ꯇꯥꯟꯅꯖꯩ꯫ ꯁꯨꯃꯥꯏꯅ ꯃꯌꯥꯝ ꯇꯥꯟꯅꯔꯕ ꯃꯇꯨꯡꯗ ꯁꯤꯒꯤ ꯗꯤꯂꯤꯃꯤꯇꯦꯁꯟꯁꯤ ꯆꯪꯁꯤꯟꯕ ꯍꯧꯔꯣ ꯍꯥꯏꯗꯅ ꯆꯪꯁꯤꯟꯕ ꯍꯧꯅꯕ ꯍꯣꯠꯅꯕ ꯃꯇꯝꯗ, Campaign for Just and Fair Delimitationꯁꯤꯅ ꯀꯔꯤ ꯇꯧꯒꯗꯒꯦ ꯍꯥꯏꯕ ꯃꯇꯝꯗ, ꯑꯩꯈꯣꯏ ꯈꯛꯅ ꯇꯧꯕ ꯌꯥꯗꯕꯅꯤꯅ ꯃꯅꯤꯄꯨꯔꯗꯒꯤ ꯍꯟꯗꯛꯀꯤ ꯂꯥꯟꯒꯤ ꯃꯅꯨꯡꯁꯤꯗ 2023ꯒꯤ ꯃꯦꯒꯤ ꯇꯥꯡ 3ꯗꯒꯤ ꯂꯥꯟꯒꯤ ꯃꯅꯨꯡꯁꯤꯗ ꯊꯣꯛꯂꯛꯄ ꯃꯥꯏꯀꯩ ꯃꯥꯏꯀꯩꯒꯤ ꯂꯨꯆꯤꯡꯕ ꯃꯌꯥꯝꯁꯤꯡ, ꯏꯀꯥꯏ ꯈꯨꯝꯅꯖꯔꯕ ꯍꯥꯏꯕꯁꯦ, ꯈꯨꯗꯝ ꯑꯣꯏꯅ ꯍꯥꯏꯔꯕꯗ, ꯅꯝꯕꯣꯜ ꯃꯥꯏꯀꯩꯗ ꯊꯣꯛꯂꯛꯈꯤꯕ ꯑꯆꯧꯕ ꯏꯍꯧ ꯄꯨꯔꯤꯕ ꯑꯩꯈꯣꯏꯒꯤ ꯒ꯭ꯔꯨꯞ, ꯑꯩꯈꯣꯏ ꯁꯝꯅ UPC, United protection committee, ꯑꯩꯈꯣꯏꯒꯤ ꯅꯝꯕꯣꯜ, ꯑꯗꯨꯒ ꯕꯤꯁꯦꯟꯄꯨꯔ ꯑꯄꯨꯟꯕ ꯑꯀꯣꯏꯕ ꯂꯨꯞ ꯕꯥꯜ, ꯑꯗꯨꯒ ꯈꯤꯇꯪ ꯍꯥꯏꯊꯔꯒ PRC, Peace and Restoration Committee, ꯑꯗꯨ ꯁꯣꯝꯗ ꯃꯣꯏꯔꯥꯡꯒꯤ, ꯀꯨꯝꯕꯤꯒꯤ, ꯍꯥꯏꯒꯠꯂꯒ ꯀꯛꯆꯤꯡꯒꯤ, ꯑꯗꯨꯒ ꯊꯧꯕꯥꯜꯒꯤ, ꯑꯗꯨ ꯍꯥꯏꯒꯠꯂꯒ ꯁꯤꯒꯤ ꯂꯪꯊꯕꯥꯜꯒꯤ, ꯁꯣꯝꯗ ꯍꯥꯏꯒꯠꯂꯒ ꯄꯥꯠꯁꯣꯏꯔꯣꯝꯒꯤ, ꯁꯣꯝꯗ ꯍꯥꯏꯒꯠꯂꯒ ꯊꯥꯡꯃꯩꯕꯟꯒꯤ, ꯁꯣꯝꯗ ꯂꯩꯔꯒ ꯑꯩꯈꯣꯏꯒꯤ ꯀꯩꯅꯣꯒꯤ, ꯑꯩꯈꯣꯏꯒꯤ ꯈꯨꯔꯥꯏꯒꯤ ꯃꯥꯏꯀꯩ ꯃꯥꯏꯀꯩ ꯉꯥꯛꯄ ꯃꯌꯥꯝꯁꯤꯡꯁꯦ ꯄꯨꯟꯁꯤꯜꯂꯦ ꯍꯥꯏꯔꯒ ꯑꯩꯈꯣꯏ ꯄꯨꯟꯅ ꯗꯤꯁꯀꯁꯟꯁꯦ 100 ꯇꯥꯏꯝꯁ ꯍꯥꯏꯇꯥꯔꯦ, ꯄꯨꯜꯂꯒ ꯑꯩꯈꯣꯏ ꯆꯪꯁꯤꯟꯃꯤꯟꯅꯁꯦ ꯍꯥꯏꯅ ꯆꯪꯁꯤꯟꯃꯤꯟꯅꯕꯅꯦ꯫ ꯑꯗꯨꯅ ꯆꯪꯁꯤꯟꯃꯤꯟꯅꯔꯛꯄ ꯁꯤꯒꯤ ꯑꯩꯈꯣꯏꯅ ꯑꯍꯥꯟꯕ ꯗꯤꯂꯤꯃꯤꯇꯦꯁꯟꯒꯤ ꯑꯣꯏꯕ ꯄꯣꯠ ꯆꯪꯁꯤꯜꯂꯛꯄ ꯃꯇꯝꯗ ꯃꯁꯤꯒꯤ ꯄꯣꯠꯁꯤꯗꯤ ꯑꯩꯈꯣꯏ ꯃꯩꯇꯩ ꯈꯛꯇꯒꯤ ꯑꯣꯏꯅ ꯑꯣꯏꯔꯦꯅꯦ꯫ ꯑꯗꯨꯗꯤ ꯑꯩꯈꯣꯏ ꯁꯤ ꯈꯛꯇ ꯃꯅꯤꯄꯨꯔꯁꯤꯗꯤ ꯑꯩꯈꯣꯏꯅ ꯑꯣꯏꯕ ꯌꯥꯔꯕ꯭ꯔꯥ? ꯌꯥꯗ꯭ꯔꯤ꯫ ꯀꯅꯥ ꯂꯦꯝꯍꯧꯔꯤꯕꯒꯦ? ꯑꯩꯈꯣꯏ ꯏꯆꯤꯟ ꯏꯅꯥꯎ ꯃꯌꯥꯝ ꯂꯦꯝꯍꯧꯔꯤ꯫ ꯀꯅꯥ ꯂꯦꯝꯍꯧꯔꯤ? ꯅꯥꯒꯥꯒꯤ ꯏꯆꯤꯟ ꯏꯅꯥꯎ ꯃꯌꯥꯝ ꯂꯦꯝꯍꯧꯔꯤ꯫ ꯑꯗꯨꯅ ꯑꯩꯅ ꯀꯣꯀꯣꯃꯤꯗ ꯂꯩꯖꯔꯤꯉꯩ ꯃꯇꯝ 2022ꯗ ꯑꯩꯈꯣꯏꯒꯤ ꯌꯨꯅꯥꯏꯇꯦꯗ ꯅꯥꯒꯥ ꯀꯥꯎꯟꯁꯤꯜꯒꯤ ꯑꯩꯈꯣꯏꯒꯤ ꯃꯇꯝꯗꯨꯗ ꯂꯩꯔꯝꯕ ꯄ꯭ꯔꯁꯤꯗꯦꯟ ꯏꯌꯥꯝꯕ ꯂꯣꯜꯍꯧꯒ ꯀꯣꯖꯣꯅ ꯄꯥꯔꯤꯉꯩ ꯇꯥꯟꯖꯥ, ꯑꯣꯏꯔꯤꯉꯩ ꯇꯥꯟꯖꯥꯗ UNCꯒ ꯀꯣꯀꯣꯃꯤꯒ ꯆꯪꯁꯤꯜꯂꯒ NRCꯒꯤ ꯃꯇꯥꯡꯁꯦ ꯑꯩꯈꯣꯏꯅ ꯀꯩꯅꯣ, ꯄ꯭ꯔꯥꯏꯝ ꯃꯤꯅꯤꯁꯇꯔꯗ ꯆꯦ ꯊꯥꯕ ꯍꯧꯈ꯭ꯔꯕꯅꯤ ꯍꯥꯏꯇꯥꯔꯦ꯫ ꯑꯗꯨꯃꯥꯏꯅ ꯆꯪꯁꯤꯟꯈꯤꯕ ꯄꯣꯠꯇꯣ ꯀꯔꯤꯒꯤ ꯑꯩꯈꯣꯏꯅ ꯀꯩꯅꯣ ꯀꯥꯎꯕꯅꯣ, ꯀꯔꯤꯒꯤ ꯅꯥꯟꯊꯣꯛꯄꯅꯣ ꯍꯥꯏꯅ ꯇꯧꯔꯒ UNCꯒ ꯑꯗꯨꯝ ꯇꯥꯏ ꯑꯞ ꯇꯧꯔꯒ ꯆꯪꯁꯤꯟꯔꯛꯄꯅꯤ꯫ ꯑꯗꯨꯒꯤ ꯑꯃꯨꯛ ꯑꯩꯈꯣꯏꯅꯗꯤ ꯏꯆꯤꯟ ꯏꯅꯥꯎꯅꯦꯅ ꯈꯟꯖꯕ, ꯑꯗꯨ ꯃꯈꯣꯏꯅꯗꯤ ꯃꯤꯡ ꯄꯟꯗꯦꯅ ꯋꯥꯔꯧꯖꯕ, ꯃꯔꯨꯑꯣꯏꯅ ꯑꯩꯈꯣꯏ ꯃꯩꯇꯩ ꯄꯥꯡꯒꯜꯁꯤꯡ ꯍꯥꯏꯇꯥꯔꯦ, ꯌꯨꯅꯥꯏꯇꯦꯗ ꯃꯩꯇꯩ ꯄꯥꯡꯒꯜ ꯀꯣꯑꯣꯔꯗꯤꯅꯦꯁꯟ ꯀꯃꯤꯇꯤ, UMPCꯒꯤ ꯀꯥꯡꯕꯨ ꯍꯥꯏꯇꯥꯔꯦ, ꯌꯥꯝ ꯆꯥꯎꯅ, ꯑꯃꯨꯛ ꯅꯠꯇꯦ, UMPCꯁꯦ꯫ ꯑꯣꯀꯦ꯫ ꯌꯥꯝ ꯆꯥꯎꯕ ꯀꯩꯅꯣꯅꯦ, ꯃꯤ ꯑꯃꯅꯤ ꯈꯛꯅ ꯗꯤꯛꯇꯦꯠ ꯇꯧꯔꯒ ꯇꯧꯕ ꯑꯣꯔꯒꯅꯥꯏꯖꯦꯁꯟ ꯅꯠꯇꯦ, UMPCꯗ꯫ ꯑꯗꯨꯒꯨꯝꯕ ꯀꯥꯡꯕꯨ ꯃꯌꯥꯝꯁꯤꯡꯁꯤꯒ ꯄꯨꯜꯂꯒ ꯗꯤꯁꯀꯁꯟ ꯇꯧꯔꯒ ꯑꯩꯈꯣꯏ ꯁꯤꯒꯤ ꯃꯊꯛ ꯆꯪꯁꯤꯟꯕ ꯍꯧꯔꯛꯄꯅꯦ ꯍꯥꯏꯇꯥꯔꯦ꯫ ꯁꯨꯃꯥꯏꯅ ꯆꯪꯁꯤꯟꯕ ꯍꯧꯔꯛꯄꯁꯤꯗ ꯑꯩ ꯌꯥꯝ ꯁꯝꯅ ꯁꯨꯝ ꯁꯝꯖꯔꯒꯦ, ꯀꯣꯏꯅ ꯇꯧꯕ ꯀꯩꯅꯣ, ꯀꯝ ꯄꯣꯏꯟꯠꯇ ꯂꯥꯛꯀꯥꯟꯗ ꯁꯨꯃꯥꯏꯅ ꯍꯟꯖꯤꯟ ꯍꯟꯖꯤꯟ ꯇꯧꯔꯀꯥꯟꯗ ꯑꯩꯈꯣꯏꯅ ꯃꯅꯤꯄꯨꯔꯗ ꯂꯩꯔꯤꯕ ꯑꯩꯈꯣꯏꯒꯤ ꯗꯤꯂꯤꯃꯤꯇꯦꯁꯟꯒꯤ ꯋꯥ ꯅꯠꯇꯕ ꯁꯦꯟꯁꯁꯀꯤ ꯋꯥꯐꯝꯁꯤ ꯂꯥꯛꯄ ꯃꯇꯝꯗ NRCꯒ ꯁꯦꯟꯁꯁꯀ ꯍꯧꯖꯤꯛ ꯑꯩꯈꯣꯏ ꯈꯪꯅꯕꯁꯦ, NRCꯁꯤ ꯀꯔꯤꯅꯣ, ꯁꯦꯟꯁꯁ ꯍꯥꯏꯁꯤ ꯀꯔꯤꯅꯣ, SIR ꯍꯥꯏꯁꯤ ꯀꯔꯤꯅꯣ, ꯗꯤꯂꯤꯃꯤꯇꯦꯁꯟ ꯍꯥꯏꯁꯤ ꯀꯔꯤꯅꯣ ꯈꯪꯗꯕ ꯌꯥꯗꯕ ꯄꯣꯠ ꯑꯃ ꯂꯥꯛꯄ꯫ ꯑꯗꯨꯒꯤ ꯄꯣꯠꯇꯨ ꯅꯩꯅꯅꯕ ꯍꯣꯠꯅꯕꯗ ꯑꯩꯈꯣꯏ ꯌꯥꯝ ꯀꯟꯅ ꯋꯥꯛ ꯍꯧꯈꯤ꯫ ꯁꯨꯃꯥꯏꯅ ꯂꯥꯛꯑꯀꯥꯟꯗ ꯑꯍꯥꯟꯕ ꯑꯩꯈꯣꯏꯒꯤ ꯑꯦꯄ꯭ꯔꯤꯜꯒꯤ ꯆꯍꯤ ꯑꯁꯤꯒꯤ ꯍꯥꯏꯕ ꯇꯥꯔꯦ, ꯍꯧꯖꯤꯛ ꯐꯥꯎꯕꯗ ꯑꯩꯈꯣꯏ ꯃꯐꯝ 318 ꯅꯤꯄꯥꯟꯃꯨꯛ ꯇꯧꯈ꯭ꯔꯦ ꯍꯥꯏꯇꯥꯔꯦ ꯑꯩꯈꯣꯏ ꯑꯦꯋꯥꯔꯅꯦꯁ ꯄ꯭ꯔꯣꯒ꯭ꯔꯥꯝꯁꯦ ꯃꯅꯤꯄꯨꯔꯒꯤ ꯖꯒꯥꯁꯤꯗ꯫ ꯃꯁꯤꯗ ꯑꯩꯈꯣꯏꯅ ꯆꯤꯡꯒꯤ ꯁꯔꯨꯛꯁꯨ ꯌꯥꯎꯔꯤ, ꯑꯩꯈꯣꯏ ꯃꯈꯥꯗ ꯅꯦꯇꯤꯚ ꯄꯤꯄꯜꯒꯤ ꯌꯥꯎꯔꯒ, I myself also a member of Native Committee Manipur, ꯑꯗꯨꯒꯤ ꯌꯥꯎꯔꯒ ꯑꯩꯈꯣꯏ ꯃꯈꯥꯗ ꯆꯠꯂꯤ, ꯀꯩꯅꯣꯗ ꯑꯩꯈꯣꯏꯒꯤ ꯆꯥꯟꯗꯦꯜꯗ ꯆꯠꯂꯤ꯫ ꯁꯤꯒꯤ ꯑꯦꯋꯥꯔꯅꯦꯁꯁꯦ all together, we are all together, ꯑꯩꯈꯣꯏ ꯄꯨꯟꯅ ꯄꯨꯟꯕꯅꯤ꯫ ꯖꯤꯗꯤ ꯀꯩꯅꯣ ꯑꯣꯏꯅ ꯀꯩꯅꯣ ꯇꯧꯕꯤꯕ, ꯃꯩꯇꯩ ꯑꯣꯏꯅ ꯎꯕꯤꯒꯅꯨ, ꯈꯔ ꯈꯛꯀꯤꯅ ꯎꯕꯤꯒꯅꯨ, ꯑꯄꯨꯟꯕꯒꯤꯅꯤ꯫ ꯄꯨꯜꯂꯀꯥꯟꯗ ꯑꯩꯈꯣꯏꯅ ꯑꯦꯄ꯭ꯔꯤꯜꯒꯤ ꯂꯥꯁꯇ, ꯑꯦꯄ꯭ꯔꯤꯜꯒꯤ ꯂꯥꯁ ꯋꯤꯛꯇ ꯃꯤꯌꯥꯝꯒꯤ ꯑꯣꯏꯕ ꯃꯤꯐꯝ ꯑꯃ ꯍꯟꯗꯛꯀꯤ ꯆꯍꯤꯒꯤ ꯑꯦꯄ꯭ꯔꯤꯜꯒꯤ ꯂꯥꯁꯇ ꯀ꯭ꯋꯥꯀꯩꯊꯦꯜꯗ ꯐꯝꯃꯤ꯫ ꯃꯗꯨꯗ ꯂꯣꯏꯅ ꯂꯥꯛꯄꯤꯈꯤ, ꯃꯥꯒꯤ ꯃꯥꯒꯤ ꯑꯥꯏꯗꯤꯌꯥ ꯂꯣꯏ ꯁꯤꯌꯥꯔ ꯇꯧꯔꯝꯃꯤ꯫ ꯑꯗꯨꯒꯤ ꯃꯇꯨꯡꯗ ꯍꯥꯏꯔꯤꯕ ꯄꯣꯠꯁꯤꯗ ꯑꯃꯨꯛ ꯀꯔꯤ ꯇꯧꯒꯦ ꯍꯥꯏꯕ ꯃꯇꯝꯗ, ꯃꯊꯪ ꯃꯊꯪ ꯈꯟꯅꯔꯀꯥꯟꯗ ꯑꯃꯨꯛ ꯑꯩꯈꯣꯏꯅ ꯀ꯭ꯂꯣꯁ ꯗꯣꯔꯗ ꯋꯥꯔꯤ ꯑꯃꯨꯛ ꯁꯥꯟꯅꯩ, ꯑꯣꯄꯟ ꯗꯣꯔꯗ ꯑꯃꯨꯛ ꯋꯥꯔꯤ ꯁꯥꯟꯅꯩ, ꯑꯩꯈꯣꯏꯒꯤ ꯍꯥꯏꯔꯤꯕ ꯀꯃꯤꯇꯤ ꯃꯌꯥꯝꯁꯤꯡꯁꯤꯅꯀꯣ꯫ ꯑꯗꯨꯒꯤ ꯑꯔꯣꯏꯕꯗ ꯅꯍꯥꯟ ꯍꯧꯈꯤꯕ ꯃꯦꯒꯤ ꯇꯥꯡ 29ꯗ, ꯃꯦꯒꯤ ꯇꯥꯡ 29ꯗ ꯑꯩꯈꯣꯏꯒꯤ People Convention on the NRC Updation Before Census ꯍꯥꯏꯗꯅ ꯌꯥꯝ ꯆꯥꯎꯕ ꯀꯩꯅꯣ ꯀꯟꯚꯦꯟꯁꯟ ꯑꯃ ꯃꯅꯤꯄꯨꯔ ꯌꯨꯅꯤꯚꯔꯁꯤꯇꯤꯒꯤ ꯑꯣꯗꯤꯇꯣꯔꯤꯌꯝ ꯍꯣꯜꯗ ꯑꯩꯈꯣꯏ ꯄꯥꯡꯊꯣꯛꯈꯤ꯫ ꯃꯗꯨꯗ ꯃꯥꯏꯀꯩ ꯃꯥꯏꯀꯩꯒꯤ ꯂꯨꯆꯤꯡꯕ ꯃꯌꯥꯝ ꯌꯥꯎꯗꯅ, ꯏꯃꯥ ꯏꯕꯦꯜ ꯃꯌꯥꯝ ꯑꯃ ꯌꯥꯎꯗꯅ, ꯁꯤꯒꯤ ꯃꯔꯝꯗ ꯑꯩꯈꯣꯏ ꯌꯥꯝꯅ ꯀꯨꯞꯅ ꯈꯟꯅꯈꯤꯕꯅꯤ꯫ ꯃꯗꯨꯗ ꯋꯥꯔꯦꯞ ꯃꯔꯤꯈꯛ ꯂꯧꯈꯤ꯫ ꯋꯥꯔꯦꯞꯇꯣ ꯃꯔꯤꯗꯣ ꯁꯤꯗ ꯂꯩꯔꯦ꯫ ꯑꯗꯨꯗ ꯃꯣꯗꯔꯦꯇꯔ ꯑꯣꯏꯕꯤꯈꯤꯕꯁꯤ ꯑꯩꯈꯣꯏ ꯄꯨꯝꯅꯃꯛꯁꯨ ꯏꯀꯥꯏ ꯈꯨꯝꯅꯖꯔꯤꯕ ꯔꯤꯇꯥꯌꯔ ꯄ꯭ꯔꯣꯐꯦꯁꯔ W ꯅꯕꯀꯨꯃꯥꯔ, ꯑꯦꯟꯊ꯭ꯔꯣꯄꯣꯂꯣꯖꯤ ꯗꯤꯄꯥꯔꯠꯃꯦꯟꯒꯤ ꯑꯩꯈꯣꯏ ꯔꯤꯝꯁꯀꯤ ꯃꯥ ꯑꯣꯖꯥ ꯑꯣꯏꯕꯤꯕꯅꯤ꯫ ꯑꯗꯨꯒ ꯃꯗꯨꯗ ꯂꯧꯈꯤꯕ ꯋꯥꯔꯦꯞꯇꯨꯒꯤ ꯃꯅꯨꯡꯗ ꯑꯔꯣꯏꯕꯗ ꯑꯩ ꯄꯟꯖꯒꯦ꯫ ꯀꯔꯤꯒꯨꯝꯕ ꯃꯅꯤꯄꯨꯔ ꯒꯚꯔꯟꯃꯦꯟꯠꯅ NRCꯁꯤ ꯑꯩꯈꯣꯏꯒꯤ ꯁꯦꯟꯁꯁ ꯇꯧꯗ꯭ꯔꯤꯉꯩ ꯃꯃꯥꯡꯗ ꯇꯧꯒꯅꯤ, ꯇꯧꯒꯗꯕꯅꯤ ꯍꯥꯏꯕꯁꯤꯗ ꯀꯔꯤꯒꯨꯝꯕ ꯃꯈꯣꯏꯅ ꯊꯧꯋꯥ ꯁꯥꯗ꯭ꯔꯕꯗꯤ, ꯁꯥꯔꯛꯇ꯭ꯔꯕꯗꯤ, ꯃꯅꯤꯄꯨꯔꯒꯤ ꯃꯤꯌꯥꯝꯅ ꯄꯨꯟꯅ ꯆꯪꯁꯤꯜꯂꯒ ꯆꯪꯁꯤꯟꯃꯤꯟꯅꯁꯤ ꯍꯥꯏꯕ ꯋꯥꯔꯦꯞꯁꯨ ꯂꯧꯈꯤꯕꯅꯦ ꯍꯥꯏꯇꯥꯔꯦ꯫ ꯁꯨꯃꯥꯏꯅ ꯂꯧꯁꯤꯜꯂꯦ, ꯃꯦ ꯌꯧꯁꯤꯜꯂꯦ, ꯖꯨꯟ ꯌꯧꯁꯤꯜꯂꯦ, ꯖꯨꯂꯥꯏ ꯌꯧꯁꯤꯜꯂꯦ꯫ ꯁꯨꯃꯥꯏꯅ ꯑꯔꯣꯏꯕ ꯑꯣꯏꯅ ꯖꯨꯂꯥꯏꯒꯤ ꯇꯥꯡ 26ꯇ ꯑꯩꯈꯣꯏ ꯍꯟꯖꯟ ꯍꯟꯖꯟꯅ ꯀꯌꯥꯔꯛ ꯍꯟꯅ ꯐꯝꯃꯀꯥꯟꯗ ꯍꯥꯏꯇꯥꯔꯦ, ꯍꯟꯖꯟ ꯍꯟꯖꯟꯅ ꯀꯌꯥꯔꯛ ꯍꯟꯅ ꯐꯝꯃꯀꯥꯟꯗ ꯑꯩꯈꯣꯏꯅ ꯃꯅꯤꯄꯨꯔꯒꯤ ꯀꯩꯅꯣꯗ ꯑꯩꯈꯣꯏꯅ ꯑꯜꯇꯤꯃꯦꯇꯝ ꯑꯃꯈꯛ ꯊꯝꯖꯈꯤ꯫ ꯃꯗꯨꯗ ꯖꯨꯂꯥꯏꯒꯤ ꯇꯥꯡ 26ꯅꯤ꯫ ꯂꯥꯛꯏꯕ ꯑꯥꯒꯁꯀꯤ ꯇꯥꯡ 6ꯁꯦ, ꯁꯤ ꯐꯥꯎꯕꯒꯤ ꯃꯅꯨꯡꯗ ꯃꯅꯤꯄꯨꯔꯒꯤ ꯂꯩꯉꯥꯛꯅ ꯃꯅꯤꯄꯨꯔꯒꯤ ꯃꯤꯌꯥꯝꯗ NRC ꯍꯥꯟꯅ ꯇꯧꯒꯅꯤ, ꯁꯦꯟꯁꯁ, ꯀꯩꯅꯣ, NRC ꯍꯥꯟꯅ ꯇꯧꯒꯗꯕꯅꯤ, ꯑꯗꯨꯅ ꯁꯦꯟꯁꯁ ꯇꯧꯗ꯭ꯔꯤꯉꯩ ꯃꯃꯥꯡꯗ NRC ꯇꯧꯒꯗꯕꯅꯤ ꯍꯥꯏꯕꯁꯦ ꯃꯤꯌꯥꯝ ꯃꯃꯥꯡꯗ ꯂꯥꯎꯊꯣꯛꯀꯗꯕꯅꯤ ꯍꯥꯏꯗꯅ ꯑꯩꯈꯣꯏꯅ ꯊꯝꯖꯈꯤꯕ, ꯑꯜꯇꯤꯃꯦꯇꯝ ꯄꯤꯕ꯫ ꯑꯗꯨ ꯇꯥꯔꯤꯛ 6 ꯐꯥꯎꯕꯗꯗꯤ ꯑꯩꯈꯣꯏ ꯃꯈꯣꯏꯅ ꯇꯧꯕꯤꯔꯛꯇ꯭ꯔꯦ꯫ ꯑꯗꯨꯒ ꯑꯗꯨꯒꯤ ꯃꯃꯥꯡꯗ ꯃꯅꯤꯄꯨꯔꯒꯤ ꯒꯚꯔꯟꯃꯦꯟꯠꯅ ꯁꯦꯃꯤꯅꯥꯔ ꯑꯃ ꯁꯤꯟꯒꯅꯤ ꯍꯥꯏꯕꯗꯤ ꯑꯩꯈꯣꯏ ꯄꯥꯎ ꯍꯦꯛ ꯍꯦꯛ ꯇꯥꯏ꯫ ꯃꯔꯛꯇꯨꯗ ꯗꯨꯔꯥꯟ ꯀꯞꯁꯨ ꯇꯧꯁꯤꯜꯂꯛꯏ ꯀꯣ꯫ ꯑꯁꯤꯒꯤ ꯃꯔꯛꯇꯨꯗ ꯑꯩꯈꯣꯏꯅ ꯁꯦꯃꯤꯅꯥꯔ ꯁꯤꯟꯒꯅꯤ ꯍꯥꯏꯕꯁꯦ ꯇꯥꯔꯤꯛ 4, 5 ꯑꯗꯨꯋꯥꯏꯗꯒꯤ ꯈꯪꯈ꯭ꯔꯦꯕ꯫ ꯌꯦꯡꯕꯤꯔꯤꯕ, ꯇꯥꯕꯤꯔꯤꯕꯁꯤꯅ ꯃꯨꯟꯅ ꯈꯪꯕꯤꯌꯨ, ꯇꯥꯔꯤꯛ 4, 5ꯗ ꯁꯦꯃꯤꯅꯥꯔ ꯁꯤꯜꯂꯅꯤ ꯍꯥꯏꯅ ꯄꯥꯎ ꯇꯥꯔꯦꯕ꯫ ꯑꯗꯨꯒꯤ ꯇꯥꯟꯖꯥꯗꯨꯗ ꯑꯇꯣꯞꯄ ꯂꯨꯞ ꯑꯃꯅ ꯇꯧꯔꯛꯄꯅꯤ꯫ ꯑꯗꯨꯃ ꯑꯩꯈꯣꯏꯒꯤ ꯄꯥꯔꯠ ꯅꯠꯇ꯭ꯔꯦ꯫ ꯑꯩꯅ ꯈꯪꯖꯕꯗꯤ ꯇꯥꯔꯤꯛ 5, 6 ꯑꯗꯨꯗ ꯁꯤꯜꯂꯅꯤ ꯍꯥꯏꯕꯗꯤ ꯑꯩꯈꯣꯏ ꯑꯣꯜꯔꯦꯗꯤ ꯈꯪꯉꯦ꯫ ꯍꯥꯟꯅ ꯑꯣꯜꯔꯦꯗꯤ ꯈꯪꯉꯕ ꯄꯣꯠꯅꯦꯕ꯫ ꯍꯥꯟꯅ ꯑꯣꯜꯔꯦꯗꯤ ꯈꯪꯉꯕ ꯄꯣꯠꯇꯨꯗ ꯇꯧꯔꯛꯄꯅꯤ꯫ ꯑꯗꯨꯃꯗꯤ ꯑꯩꯈꯣꯏ ꯃꯤꯒꯤ ꯀꯃꯦꯟ ꯄꯤꯖꯔꯔꯣꯏ꯫ ꯁꯨꯃꯥꯏꯅ ꯂꯥꯛꯑꯦ꯫ ꯑꯩꯈꯣꯏꯒꯤꯗꯤ ꯇꯥꯔꯤꯛ 6 ꯐꯥꯎꯕꯒꯤ ꯃꯅꯨꯡꯗ ꯍꯥꯏꯖꯈꯤꯕꯅꯤ꯫ ꯇꯥꯔꯤꯛ 6 ꯐꯥꯎꯕꯒꯤ ꯇꯧꯔꯛꯇ꯭ꯔꯕꯗꯤ ꯅꯨꯃꯤꯠꯇꯨꯗ ꯑꯩꯈꯣꯏꯗꯤ ꯑꯣꯜꯔꯦꯗꯤ ꯕꯣꯏꯀꯣꯠ ꯇꯧꯈ꯭ꯔꯦ꯫ ꯃꯅꯤꯄꯨꯔ ꯃꯤꯌꯥꯝꯅ ꯄꯦꯟꯗꯕꯒꯤ, ꯁꯥꯎꯅꯤꯡꯕꯗꯒꯤ, ꯀꯔꯤꯅꯣ ꯍꯧꯖꯤꯛ ꯐꯥꯎꯕꯗ ꯃꯅꯤꯄꯨꯔ ꯂꯩꯉꯥꯛꯅ ꯅꯈꯣꯏꯗꯤ ꯇꯧꯔꯤꯁꯤ ꯀꯔꯤꯒꯤꯅꯣ? ꯃꯤꯌꯥꯝꯅ ꯍꯌꯦꯡ ꯍꯪꯆꯤꯠꯇ ꯉꯥꯏꯔꯦ, ꯇꯥꯡ 17ꯗ ꯍꯧꯗꯣꯏꯅꯤ꯫ ꯅꯈꯣꯏꯅ ꯀꯔꯤꯒꯨꯝꯕ ꯀꯩꯅꯣꯗ NRC ꯇꯧꯒꯅꯤ ꯍꯥꯏꯔꯒꯗꯤ NRCꯗꯤ ꯃꯥꯒꯤ ꯂꯤꯒꯦꯜ ꯄ꯭ꯔꯣꯁꯤꯗꯨꯔ ꯈꯔ ꯂꯩ, ꯃꯗꯨ ꯅꯨꯃꯤꯠ ꯅꯤꯅꯤ ꯍꯨꯝꯅꯤꯗ ꯇꯧꯕ ꯌꯥꯕ꯭ꯔꯥ? ꯍꯥꯟꯅ ꯃꯥꯡꯖꯧꯅꯅ ꯇꯧꯗ꯭ꯔꯤ ꯀꯩꯒꯤꯅꯣ ꯍꯥꯏꯗꯅ ꯁꯦꯟꯁꯁ ꯇꯧꯕ ꯌꯥꯔꯣꯏ ꯍꯥꯏꯅ ꯕꯣꯏꯀꯣꯠ ꯇꯧꯒꯅꯤ ꯍꯥꯏꯅ ꯂꯥꯎꯊꯣꯛꯈ꯭ꯔꯦ꯫ ꯑꯗꯨꯕꯨ ꯂꯥꯎꯊꯣꯛꯈꯤꯕꯁꯤꯒꯤ ꯃꯔꯛꯁꯤꯗ ꯏꯈꯪ ꯈꯪꯍꯧꯗꯅ ꯇꯥꯡ 7 ꯑꯃꯁꯨꯡ 8ꯗ ꯑꯩꯈꯣꯏꯒꯤꯁꯦ ꯀꯩꯅꯣꯒꯤ ꯁꯦꯃꯤꯅꯥꯔ ꯑꯣꯟ ꯗꯤ ꯑꯩꯈꯣꯏꯒꯤ ꯗꯦꯃꯣꯒ꯭ꯔꯥꯐꯤꯛ ꯄ꯭ꯔꯣꯐꯥꯏꯜ ꯑꯣꯐ ꯃꯅꯤꯄꯨꯔ ꯍꯥꯏꯅ ꯉꯁꯥꯏ ꯍꯥꯏꯕꯤꯈꯤꯕꯗꯣ, ꯅꯨꯃꯤꯠ ꯅꯤꯅꯤ ꯐꯝꯈꯤ꯫ ꯃꯗꯨꯗ ꯇꯣꯉꯥꯟ ꯇꯣꯉꯥꯟꯕ ꯁ꯭ꯀꯣꯂꯔ ꯃꯌꯥꯝ ꯑꯃ, ꯑꯩꯈꯣꯏ ꯂꯦꯡꯖꯤꯟꯕꯤꯔꯤꯕ ꯑꯣꯖꯥꯁꯨ ꯋꯥꯟ ꯑꯣꯐ ꯄꯦꯅꯦꯂꯤꯁ ꯀꯩꯅꯣ ꯑꯃꯅꯤ ꯍꯥꯏꯇꯥꯔꯦ꯫ ꯃꯗꯨ ꯔꯤꯁꯔꯆ ꯁ꯭ꯀꯣꯂꯔ ꯑꯃ ꯑꯣꯏꯅ ꯐꯖꯕ ꯃꯈꯣꯏꯒꯤ ꯀꯩꯅꯣ ꯄꯨꯊꯣꯛꯈꯤ, ꯉꯥꯡꯈꯤꯕꯅꯤ꯫ ꯌꯨꯅꯤꯚꯔꯁꯤꯇꯤꯒꯤ ꯍꯥꯟꯅ VC ꯑꯣꯏꯕꯤꯔꯝꯕ ꯑꯣꯖꯥ ꯑꯩꯈꯣꯏꯒꯤ ꯖꯨꯒꯤꯟꯗ꯭ꯔꯣ, ꯑꯗꯨꯒ ꯁ꯭ꯇꯦꯇꯤꯁꯇꯤꯛꯁ ꯗꯤꯄꯥꯔꯠꯃꯦꯟꯠꯀꯤ ꯑꯣꯖꯥ ꯀꯨꯃꯥꯔ ꯆꯥꯟ, ꯑꯗꯩ ꯍꯥꯟꯅ ꯀꯩꯅꯣ ꯑꯣꯏꯕꯤꯔꯝꯕ ꯑꯣꯖꯥ ꯕꯕ꯭ꯂꯨ ꯕꯥꯂꯨ, ꯑꯩꯈꯣꯏꯒꯤ ꯕꯣꯔꯣ ꯌꯨꯅꯤꯚꯔꯁꯤꯇꯤꯒꯤ ꯑꯣꯏꯕꯤꯒ ꯌꯥꯝ ꯌꯥꯝꯈ꯭ꯔꯦ, ꯑꯣꯖꯥ ꯉꯥꯛꯇꯅꯤ꯫ ꯑꯩꯈꯣꯏꯒꯨꯝꯕꯅꯒ ꯆꯪꯉꯨꯕ ꯌꯥꯕ ꯅꯠꯇꯦ꯫ ꯇꯥꯛꯄꯤꯔꯝꯕ ꯑꯣꯖꯥ ꯃꯌꯥꯝꯁꯤꯡꯗꯨꯅ ꯍꯧꯖꯤꯛ ꯀꯩꯅꯣꯒꯤ ꯑꯩꯈꯣꯏ ꯄꯣꯄꯨꯂꯦꯁꯟ ꯀꯃꯤꯁꯟꯅ ꯄꯨꯊꯣꯛꯈꯤꯕ ꯂꯥꯏꯔꯤꯛ ꯑꯃꯒꯤ ꯃꯇꯥꯡꯗꯁꯨ ꯐꯖꯅ ꯑꯩꯈꯣꯏ ꯎꯠꯄꯤꯈꯤ꯫ ꯑꯗꯨꯒ ꯃꯅꯤꯄꯨꯔꯗ ꯗꯦꯃꯣꯒ꯭ꯔꯥꯐꯤꯒꯤ ꯑꯣꯏꯕ ꯏꯝꯕꯦꯂꯦꯟꯁ ꯑꯃ ꯂꯩꯔꯦ ꯍꯥꯏꯕꯒꯤ ꯋꯥꯐꯝꯁꯤꯡꯗꯤ ꯑꯩꯈꯣꯏ ꯑꯣꯖꯥ RK ꯅꯔꯦꯟꯗ꯭ꯔꯅ ꯄꯨꯊꯣꯛꯈꯤꯕ ꯃꯥꯒꯤ ꯔꯤꯁꯥꯔꯆ ꯋꯥꯔꯛ ꯍꯥꯏꯕ ꯇꯥꯔꯦ, ꯃꯗꯨꯗ ꯌꯥꯝꯅ ꯃꯌꯦꯛ ꯁꯦꯡꯅ 1991ꯗ ꯁꯦꯟꯁꯁꯇ ꯂꯩꯈꯤꯕ ꯃꯗꯨꯒꯤ ꯗꯤꯇꯦꯜ, ꯃꯥꯒꯤ ꯔꯦꯀꯣꯔꯠ, ꯃꯇꯝꯗ ꯄ꯭ꯔꯣꯕꯤꯖꯅꯦꯜ, ꯀꯩꯅꯣ, ꯄ꯭ꯔꯣꯕꯤꯖꯅꯦꯜꯒꯤ ꯑꯣꯏꯕ ꯔꯦꯀꯣꯔꯠ ꯐꯤꯒꯔ, ꯑꯗꯨꯒ ꯐꯥꯏꯅꯦꯜ ꯑꯣꯏꯕ ꯐꯤꯒꯔ ꯌꯥꯝ ꯃꯑꯣꯡ ꯇꯥꯅ ꯀꯝꯄꯦꯔꯤꯖꯟ ꯋꯤꯠ 2001ꯗ ꯍꯦꯟꯒꯠꯂꯛꯄ ꯃꯇꯝꯗ ꯑꯗꯨꯒꯤ ꯈꯦꯠꯅꯈꯤꯕꯒꯤ 2001ꯗ ꯂꯩꯕ ꯑꯩꯈꯣꯏꯒꯤ ꯃꯥꯒꯤ ꯁꯦꯟꯁꯁꯀꯤ ꯐꯤꯒꯔꯗꯣ ꯑꯗꯨꯒ 2011ꯗ ꯂꯩꯔꯤꯕ ꯀꯥꯡꯕꯨꯁꯤꯡꯗꯣ ꯑꯗꯨꯒꯤ ꯀꯝꯄꯦꯔꯦꯇꯤꯞ ꯃꯌꯥꯝ ꯑꯃ ꯌꯥꯝ ꯎꯠꯈ꯭ꯔꯦ꯫ Then ꯃꯁꯤꯒꯤ ꯂꯩꯔꯤꯕ ꯄꯣꯠꯁꯤꯒꯤ ꯃꯇꯥꯡꯗ ꯗꯤꯂꯤꯃꯤꯇꯦꯁꯟ ꯍꯥꯏꯕꯁꯨ ꯁꯤ ꯀꯩꯅꯣ ꯑꯣꯏꯗ ꯌꯥꯗꯕꯅꯤ꯫ ꯏꯐ ꯀꯔꯤꯒꯨꯝꯕ ꯍꯟꯗꯛ ꯃꯅꯤꯄꯨꯔꯗ ꯗꯤꯂꯤꯃꯤꯇꯦꯁꯟ ꯇꯧꯕ ꯇꯥꯔꯒꯗꯤ, ꯃꯗꯨꯗ ꯊꯣꯛꯂꯛꯀꯗꯕ, ꯊꯦꯡꯅꯔꯛꯀꯗꯕ ꯂꯩꯔꯤꯕ ꯆꯤꯡ ꯑꯃꯁꯨꯡ ꯇꯝ ꯑꯁꯤꯗꯒꯤ ꯊꯦꯡꯅꯔꯛꯀꯗꯕ ꯄꯣꯂꯤꯇꯤꯀꯦꯜꯒꯤ ꯑꯣꯏꯕ ꯃꯦꯇ꯭ꯔꯤꯛꯁ, ꯄꯣꯂꯤꯇꯤꯀꯦꯜꯒꯤ ꯑꯣꯏꯕ ꯀꯟꯐ꯭ꯂꯤꯛ ꯃꯌꯥꯝ ꯑꯃ ꯂꯩꯒꯗꯕ ꯃꯌꯥꯝ ꯂꯩꯔꯤ ꯍꯥꯏꯗꯅ ꯑꯣꯖꯥꯁꯤꯡꯅꯁꯨ ꯃꯌꯥꯝ ꯄꯤꯕꯤꯒꯦ ꯍꯥꯏꯇꯥꯔꯦ꯫ ꯄꯤꯕꯤꯔꯤꯕ ꯃꯌꯥꯝꯁꯤꯡꯗꯨ ꯃꯨꯟꯅ ꯇꯥꯁꯤꯜꯂꯦ ꯍꯥꯏꯔꯒ ꯑꯩꯈꯣꯏꯒꯤ ꯁꯤꯟꯕꯤꯔꯤꯕ ꯍꯣꯝ ꯗꯤꯄꯥꯔꯠꯃꯦꯟꯅ ꯑꯩꯈꯣꯏꯒꯤ ꯀꯃꯤꯇꯤꯒꯤ ꯃꯈꯣꯏꯅ ꯄꯨꯊꯣꯛꯑꯦ, ꯀꯃꯤꯇꯤ ꯑꯃ ꯁꯦꯝꯕ ꯃꯊꯧ ꯇꯥꯗꯕ꯭ꯔꯥ ꯍꯥꯏꯗꯅ ꯑꯩꯈꯣꯏꯅ ꯍꯥꯏ꯫ ꯑꯩꯈꯣꯏꯒꯤ JFDꯒꯤ ꯃꯥꯏꯀꯩꯗꯒꯤꯗꯤ we have already announced ꯗ ꯑꯩꯈꯣꯏꯒꯤ ꯕꯣꯏꯀꯣꯠ, ꯁꯦꯟꯁꯁꯁꯦ ꯕꯣꯏꯀꯣꯠ ꯇꯧꯋꯦꯅ ꯂꯥꯎꯊꯣꯛꯈ꯭ꯔꯦ꯫ ꯂꯥꯎꯊꯣꯛꯈ꯭ꯔꯕ ꯃꯇꯨꯡꯗ ꯑꯩꯈꯣꯏꯅ ꯀꯔꯤꯗ ꯀꯃꯤꯇꯤ ꯁꯦꯝꯒꯗꯣꯏꯅꯣ? ꯑꯗꯨ ꯀꯃꯤꯇꯤ ꯁꯦꯝꯕꯒꯤ ꯀꯅꯥꯒꯨꯝꯕ ꯌꯥꯎꯕꯤꯅꯤꯡꯕ ꯑꯣꯏꯔꯗꯤ ꯀꯃꯤꯇꯤ ꯑꯗꯨꯝ ꯁꯦꯝꯕꯤꯌꯨ, ꯒꯣ ꯑꯍꯦꯗ꯫ ꯑꯗꯨꯗ ꯑꯩꯈꯣꯏꯅ ꯀꯩꯁꯨ, ꯑꯩꯈꯣꯏꯗ ꯍꯦꯖꯤꯇꯦꯠ, ꯑꯩꯈꯣꯏꯗ ꯀꯔꯤꯝ ꯆꯤꯡꯅꯕ ꯂꯩꯇꯦ꯫ ꯐꯥꯅꯅꯕ ꯊꯕꯛ ꯇꯧꯕꯤꯕꯅꯤ, ꯑꯗꯨ ꯀꯥꯏꯗꯦꯅ ꯑꯩꯈꯣꯏꯗꯤ ꯊꯝꯖꯔꯝꯃꯦꯕ꯫ ꯑꯗꯨꯕꯨ ꯑꯩꯈꯣꯏꯒꯤ ꯑꯣꯏꯅꯗꯤ ꯅꯈꯣꯏꯅ ꯁꯦꯟꯁꯁ ꯀꯃꯤꯇꯤ ꯁꯦꯝꯒꯦꯔꯥ ꯁꯦꯝꯃꯣꯏꯔꯥ, ꯑꯃ ꯇꯧꯒꯦꯔꯥ ꯑꯃ ꯇꯧꯔꯣꯏꯔꯥ, ꯕꯣꯏꯀꯣꯠ ꯇꯧꯕꯁꯦ ꯑꯩꯈꯣꯏꯒꯤ ꯑꯃꯠꯇ ꯉꯥꯏꯔꯕ ꯄꯥꯟꯗꯝꯅꯤ꯫ ꯃꯔꯝꯗꯤ ꯉꯁꯥꯏ ꯏꯟꯀꯟ ꯍꯥꯏꯕꯗꯣ, ꯅꯣ NRC, ꯅꯣ ꯁꯦꯟꯁꯁ ꯍꯥꯏꯕꯗꯣ, ꯃꯗꯨꯗ ꯐꯤꯛꯁ ꯇꯧꯔ ꯂꯩꯕꯅꯦꯕ꯫ ꯑꯗꯨꯗ ꯂꯧꯕꯤꯔꯤꯕ ꯀꯃꯤꯇꯤꯒꯤ ꯗꯤꯄꯥꯔꯠꯃꯦꯟꯒꯤ ꯀꯥꯡꯕꯨꯅ ꯁꯤꯃꯨꯛꯁꯨ ꯉꯁꯥꯏ ꯀꯌꯥ ꯀꯌꯥ ꯂꯧꯕꯤꯒꯦ ꯍꯥꯏꯕꯗꯣ ꯑꯩꯅ ꯈꯟꯕꯗ ꯃꯣꯏ ꯄꯣꯏꯟ ꯇꯔꯨꯛꯀꯨꯝꯕ ꯂꯧꯕ ꯃꯥꯜꯂꯦ꯫ ꯄꯣꯏꯟ ꯇꯔꯨꯛꯁꯤꯒꯤ ꯃꯅꯨꯡꯗ ꯈ꯭ꯋꯥꯏꯗꯒꯤ ꯃꯔꯨ ꯑꯣꯏꯕꯗ ꯑꯩꯅ ꯎꯖꯕꯗ, ꯑꯩꯈꯣꯏ ꯆꯦ ꯑꯣꯏꯅ ꯐꯪꯖꯗꯦꯀꯣ, ꯆꯦꯅꯗꯤ ꯍꯥꯏꯐꯦꯠ ꯌꯦꯡꯉꯦ, ꯑꯗꯨꯒ ꯑꯩꯈꯣꯏꯗ ꯄꯤꯔꯛꯄꯁꯨ ꯂꯩꯇꯦ꯫ ꯃꯤꯒꯤ ꯗꯤꯄꯥꯔꯠꯃꯦꯟꯒꯤ ꯑꯣꯏꯕ ꯄꯣꯠꯅꯤ, ꯑꯩꯈꯣꯏꯅ ꯃꯗꯨ ꯌꯦꯡꯁꯤꯜꯂꯨꯕ ꯅꯠꯇꯦ, ꯎꯔꯨꯕ ꯌꯥꯕ ꯅꯠꯇꯦ꯫ ꯑꯗꯨꯅ ꯑꯩꯅ ꯈꯪꯖꯕꯗ, ꯀꯔꯤꯒꯨꯝꯕ ꯍꯧꯖꯤꯛ ꯍꯧꯖꯤꯛꯀꯤ ꯂꯩꯔꯤꯕ ꯐꯤꯕꯝꯁꯤꯗ ꯀꯔꯤꯒꯨꯝꯕ ꯁꯦꯟꯁꯁ ꯇꯧꯈꯤꯕ ꯇꯥꯔꯒꯗꯤ, ꯏꯐ ꯁꯦꯟꯁꯁ ꯇꯧꯈꯤꯕ ꯇꯥꯔꯒꯗꯤ, ꯃꯗꯨꯒꯤ ꯐꯪꯉꯛꯄ ꯔꯤꯄꯣꯔꯠꯇꯣ, ꯃꯗꯨꯗ ꯐꯪꯕ ꯐꯤꯒꯔꯗꯣ, ꯃꯗꯨꯒꯤ ꯐꯤꯒꯔꯗꯣ ꯐꯪꯕ ꯇꯥꯔꯒꯗꯤ ꯃꯅꯤꯄꯨꯔ ꯏꯟꯗꯤꯌꯥ ꯒꯚꯔꯟꯃꯦꯟꯠꯀꯤ ꯑꯣꯏꯕ ꯂꯥꯛꯀꯗꯧꯔꯤꯕ ꯗꯤꯂꯤꯃꯤꯇꯦꯁꯟꯁꯦ ꯃꯁꯤꯗ ꯁꯨꯡꯁꯣꯏ ꯁꯣꯏꯗꯅ ꯁꯤꯖꯤꯟꯅꯈꯤꯒꯅꯤ꯫ ꯃꯁꯤꯗ ꯀꯔꯤꯒꯨꯝꯕ ꯗꯤꯂꯤꯃꯤꯇꯦꯁꯟ ꯇꯧꯔꯛꯄ ꯇꯥꯔꯒꯗꯤ ꯃꯅꯤꯄꯨꯔꯒꯤ ꯃꯤꯌꯥꯝꯗ ꯌꯥꯝꯅ ꯑꯀꯤꯕ ꯇꯨꯖꯨꯡꯕ ꯑꯃ ꯐꯥꯎꯏ ꯍꯥꯏꯅ ꯏꯌꯦ꯫ ꯄꯣꯏꯟ ꯃꯌꯥꯝꯁꯤꯒꯤ ꯃꯅꯨꯡꯗ ꯑꯇꯣꯞꯄ ꯄꯣꯏꯟ ꯑꯃꯅ ꯍꯥꯏ, ꯀꯩ ꯍꯥꯏꯒꯦ ꯍꯥꯏꯕ ꯃꯇꯝꯗ, ꯅꯣ NRC, ꯅꯣ ꯁꯦꯟꯁꯁꯁꯦ ꯃꯁꯤ ꯔꯤꯖꯅꯦꯕꯜ ꯑꯣꯏ꯫ ꯃꯁꯤ ꯂꯥꯛꯄꯤꯔꯤꯕ ꯃꯁꯤꯒꯤ ꯀꯩꯅꯣ ꯃꯌꯥꯝꯁꯤꯡꯁꯤꯅ ꯃꯁꯤꯒꯨꯝꯕꯁꯨ ꯌꯥꯝꯅ ꯀꯟꯅ ꯀꯩꯅꯣ ꯇꯧꯏ, ꯐꯣꯀꯁ ꯇꯧꯏ ꯍꯥꯏꯅ ꯏꯌꯦꯕ꯫ ꯃꯌꯥꯝꯗꯨꯒꯤ ꯃꯅꯨꯡꯗ ꯑꯩꯅ ꯎꯖꯕꯅꯦ ꯍꯥꯏꯗꯤꯀꯣ, ꯃꯗꯨ ꯄꯤꯈ꯭ꯔꯦ꯫ ꯃꯣꯏꯒꯤ ꯁꯔꯀꯥꯔꯒꯤ ꯊꯕꯛ ꯑꯣꯏꯈꯔꯦ꯫ ꯑꯗꯨꯃ ꯂꯩꯈ꯭ꯔꯦꯀꯣ꯫ ꯑꯗꯨꯝ ꯑꯣꯏꯈꯔꯦ꯫ ꯑꯩꯈꯣꯏꯗꯗꯤ, ꯑꯩꯈꯣꯏꯅ ꯍꯧꯖꯤꯛ ꯍꯥꯏꯕꯗ, ꯑꯩꯈꯣꯏꯗꯤ ꯑꯣꯜꯔꯦꯗꯤ ꯑꯗꯨꯝ ꯂꯩꯈ꯭ꯔꯦ, ꯂꯥꯎꯊꯣꯛꯈ꯭ꯔꯕꯅꯤꯅ, ꯃꯗꯨꯒꯤ ꯂꯥꯎꯊꯣꯛꯈꯤꯕꯗꯨꯒꯤ ꯀꯩꯅꯣ ꯇꯧꯅꯅꯕꯒꯤꯗꯃꯛꯇ ꯃꯅꯤꯄꯨꯔꯒꯤ ꯃꯤꯌꯥꯝꯗ, ꯃꯅꯤꯄꯨꯔ ꯃꯤꯌꯥꯝꯅ ꯑꯩꯈꯣꯏꯅ ꯆꯪꯁꯤꯜꯂꯤꯕ, JFDꯅ ꯆꯪꯂꯤꯕ ꯈꯣꯡꯖꯪꯁꯦ ꯑꯩꯈꯣꯏ ꯈꯛꯇꯤ ꯅꯠꯇꯦ, ꯃꯅꯤꯄꯨꯔ ꯃꯤꯌꯥꯝꯒꯤꯅꯤ꯫ ꯑꯗꯨꯅ ꯃꯅꯤꯄꯨꯔꯒꯤ ꯂꯩꯕꯤꯔꯤꯕ ꯂꯩꯉꯥꯛꯁꯤꯅꯕꯨ ꯇꯧꯕꯤꯔꯒꯗꯤ, ꯅꯨꯡꯁꯤꯕꯤꯔꯒꯗꯤ, ꯑꯩꯈꯣꯏ ꯇꯨꯡꯒꯤ ꯃꯤꯔꯣꯜꯒꯤꯗꯃꯛ ꯈꯟꯕꯤꯔꯒꯗꯤ ꯍꯥꯏꯗꯅ ꯑꯩꯈꯣꯏ ꯈꯛꯇꯪ ꯋꯥꯖꯕ ꯍꯥꯏꯕ ꯇꯥꯔꯦ꯫ ꯑꯩꯈꯣꯏ ꯀꯃꯤꯇꯤꯒꯤ ꯂꯩꯕꯤꯔꯤꯕ ꯑꯩꯈꯣꯏ ꯈꯛꯇꯪ ꯋꯥꯖꯔꯒ ꯇꯥꯡ 10ꯗꯒꯤꯅ ꯇꯥꯡ 16 ꯐꯥꯎꯕꯁꯤ ꯑꯍꯤꯡ ꯅꯨꯡꯊꯤꯜ ꯇꯨꯝꯕ ꯆꯥꯕ ꯂꯩꯇꯅ ꯆꯥꯡ ꯈꯥꯏꯔꯒ ꯃꯤ ꯃꯔꯣꯜ ꯃꯔꯣꯜ ꯅꯥꯏꯔꯒ ꯑꯩꯈꯣꯏꯒꯤ ꯑꯉꯣꯝ ꯂꯩꯀꯥꯏꯗ, ꯏꯝꯐꯥꯜ ꯏꯁꯀꯤ ꯑꯉꯣꯝ ꯂꯩꯀꯥꯏꯗ ꯂꯩꯕ ꯋꯥꯔꯜ ꯀ꯭ꯂꯕꯇ ꯑꯩꯈꯣꯏ ꯇꯧꯖꯕꯅꯤ꯫ ꯅꯣꯡꯃꯗ ꯅꯨꯡꯗꯥꯡꯗ ꯃꯤ 150 ꯆꯥꯕ ꯌꯥꯎꯏ, 160 ꯌꯥꯎꯏ꯫ ꯂꯥꯛꯄꯤꯔꯤꯕ ꯃꯌꯥꯝꯁꯤꯡꯗꯣ, ꯂꯦꯛꯄꯤꯔꯤꯕ ꯃꯌꯥꯝꯁꯤꯡꯗꯣ, ꯃꯗꯨꯒꯨꯝꯕ ꯃꯌꯥꯝ ꯂꯩꯔꯒ ꯑꯩꯈꯣꯏ ꯑꯗꯨꯝ ꯇꯧꯔ ꯂꯥꯛꯆꯕꯅꯦ ꯍꯥꯏꯇꯥꯔꯦ꯫ ꯑꯗꯨꯕꯨ ꯉꯁꯤꯁꯤ ꯇꯥꯡ ꯀꯌꯥꯅꯣ? ꯉꯁꯤꯁꯤ ꯇꯥꯡ 17ꯅꯤ꯫ ꯒꯚꯔꯟꯃꯦꯟ ꯑꯣꯐ ꯏꯟꯗꯤꯌꯥꯅ ꯄꯤꯕ ꯑꯣꯔꯗꯔ ꯑꯃꯒꯤ ꯃꯇꯨꯡ ꯏꯟꯅ ꯉꯁꯤ ꯍꯥꯏꯕ ꯅꯨꯃꯤꯠꯁꯤꯗꯒꯤ ꯅꯨꯃꯤꯠ 15ꯅꯤ ꯁꯦꯜꯐ ꯑꯦꯅꯨꯃꯔꯦꯁꯟ ꯍꯥꯏꯗꯅ ꯃꯤꯗꯤ ꯑꯣꯜꯔꯦꯗꯤ ꯐꯤꯛꯁ ꯇꯧꯔꯕꯅꯤ꯫ ꯑꯗꯨꯒꯤ ꯃꯇꯨꯡꯗ ꯂꯩꯔꯤꯕ ꯁꯦꯞꯇꯦꯝꯕꯔꯒꯤ ꯇꯥꯡ 1ꯗꯒꯤꯅ 30 ꯐꯥꯎꯕꯁꯤꯒꯤ ꯃꯅꯨꯡꯁꯤꯅ ꯑꯩꯈꯣꯏꯒꯤ ꯍꯥꯎꯁ ꯂꯤꯁꯇꯤꯡ ꯇꯧꯕ ꯍꯥꯏꯕꯗꯤ ꯑꯗꯨꯒꯤ ꯇꯧꯕꯒꯤ ꯄꯣꯠ ꯑꯃ ꯂꯩꯈꯔꯦ꯫ Then ꯑꯃꯅ ꯐꯦꯕ꯭ꯔꯨꯋꯥꯔꯤꯒꯤ ꯂꯥꯛꯏꯕ, ꯑꯥꯏ ꯊꯤꯡꯛ ꯆꯞ ꯆꯥꯕꯗꯤ ꯐꯦꯕ꯭ꯔꯨꯋꯥꯔꯤ ꯇꯥꯡ 9 ꯑꯣꯏꯒꯅꯤꯅ ꯈꯜꯂꯤ꯫ ꯑꯗꯨꯒꯤ ꯂꯥꯛꯏꯕ 2027ꯗꯒꯤ ꯐꯦꯕ꯭ꯔꯨꯋꯥꯔꯤꯒꯤ, ꯑꯗꯨꯗꯒꯤꯅ ꯄꯣꯄꯨꯂꯦꯁꯟ ꯀꯃꯤꯁꯟ ꯀꯩꯅꯣꯒꯤ, ꯀꯩꯅꯣ, ꯏꯅꯨꯃꯔꯦꯁꯟ ꯇꯧꯗꯣꯏꯅꯦꯕ꯫ ꯑꯗꯨꯅ ꯁꯤꯒꯤ ꯐꯤꯕꯝꯁꯤꯗ ꯑꯩꯈꯣꯏꯅ ꯍꯟꯖꯤꯟ ꯍꯟꯖꯤꯟꯅ, ꯑꯔꯣꯏꯕꯗ ꯍꯟꯖꯤꯟ ꯍꯟꯖꯤꯟꯅ ꯃꯤꯌꯥꯝꯗ ꯑꯋꯥꯕ ꯄꯤꯗꯅ, ꯂꯩꯕꯤꯔꯤꯕ ꯃꯌꯥꯝꯒꯤ ꯉꯁꯥꯏ ꯍꯥꯏꯖꯕꯗꯨ ꯏꯀꯣꯅꯣꯃꯤꯒꯤ ꯑꯣꯏꯕ ꯑꯋꯥꯕ ꯆꯩꯊꯦꯡ ꯃꯌꯥꯝ ꯃꯔꯛꯁꯤꯗ ꯑꯩꯈꯣꯏꯕꯨ, ꯑꯩꯈꯣꯏ ꯃꯁꯦꯜ ꯈꯠꯅꯗꯅ, ꯂꯥꯎꯅꯒꯗ꯭ꯔꯥ, ꯇꯧꯒꯗ꯭ꯔꯥ ꯈꯣꯠꯇ꯭ꯔꯥ ꯍꯥꯏꯕꯆꯤꯡꯕ ꯃꯌꯥꯝ ꯑꯃ ꯂꯩꯔꯤꯉꯩ ꯇꯂꯥꯛꯁꯤꯗ ꯑꯩꯈꯣꯏꯅ ꯂꯩꯔꯤꯕ ꯅꯍꯥꯟ ꯄꯤꯈꯤꯕ ꯄꯣꯠꯇꯣ, ꯑꯩꯈꯣꯏꯅ ꯅꯍꯥꯟ ꯂꯧꯈꯤꯕ ꯄꯣꯠꯇꯨꯕꯨ ꯃꯅꯤꯄꯨꯔ ꯒꯚꯔꯟꯃꯦꯟꯅ ꯀꯗꯥꯏ ꯐꯥꯎꯕ ꯇꯧꯕꯤꯈ꯭ꯔꯦꯅꯦ ꯀꯥꯏ ꯍꯥꯏꯕꯅꯆꯤꯡꯕ ꯈꯪꯗꯣꯛꯅꯅꯕꯒꯤ ꯈꯣꯡꯆꯠ ꯑꯃꯈꯛꯇꯪ ꯑꯣꯅꯔꯦꯕꯜ ꯍꯣꯝ ꯃꯤꯅꯤꯁꯇꯔꯒ ꯑꯩꯈꯣꯏ ꯂꯩꯕꯤꯔꯤꯕ ꯑꯩꯈꯣꯏ JFDꯒꯤ ꯇꯤꯝ, ꯑꯩꯈꯣꯏꯒꯤꯗꯤ ꯄꯨꯟꯗꯕ ꯌꯥꯗꯦ, ꯅꯥꯒꯥꯒꯤꯁꯨ ꯌꯥꯎꯔꯒ, ꯃꯩꯇꯩ ꯄꯥꯉꯜꯒꯤꯁꯨ ꯌꯥꯎꯔꯒ, ꯃꯩꯔꯥ ꯄꯥꯏꯕꯤꯁꯨ ꯌꯥꯎꯔꯒ, JFD IFDꯒꯤ ꯇꯥꯛꯁ ꯐꯣꯔꯁꯇ ꯉꯁꯥꯏ ꯃꯥꯏꯀꯩ ꯃꯥꯏꯀꯩ ꯂꯥꯛꯄꯤꯔꯤꯕ ꯃꯌꯥꯝꯁꯤꯡꯗꯣ, ꯃꯗꯨꯒꯤ ꯑꯩꯈꯣꯏ ꯀꯂꯦꯛꯇꯤꯞ ꯑꯣꯏꯕ ꯀꯥꯡꯕꯨ ꯇꯧꯔꯒ ꯑꯩꯈꯣꯏ ꯑꯣꯅꯔꯦꯕꯜ ꯆꯤꯐ ꯀꯩꯅꯣꯗ ꯑꯩꯈꯣꯏ ꯐꯖꯅ ꯋꯥꯔꯤ ꯁꯥꯟꯅꯖꯔꯨꯏ꯫ ꯑꯩꯈꯣꯏꯒꯤ ꯑꯦꯗꯚꯥꯏꯖꯔ ꯌꯥꯎꯔꯒ ꯑꯩꯈꯣꯏꯒꯤ ꯊꯝꯐꯝ ꯊꯣꯛꯄꯗꯣ ꯊꯝꯃꯤ꯫ ꯃꯈꯣꯏꯅ ꯈꯪꯉꯝꯗꯕ ꯃꯌꯥꯝ ꯑꯃ, ꯑꯩꯅ ꯁꯤꯖꯤꯟꯅꯔꯤꯕ ꯋꯥꯍꯩꯁꯦ ꯂꯥꯟꯅ ꯂꯧꯕꯤꯒꯅꯨ, ꯃꯈꯣꯏꯅ ꯈꯪꯉꯝꯗꯕ, ꯃꯔꯝꯗꯤ ꯃꯣꯏ ꯃꯤꯅꯤꯁꯇꯔ ꯑꯃ ꯑꯣꯏꯔꯒꯁꯨ ꯑꯇꯣꯞ ꯑꯇꯣꯞꯄ ꯊꯕꯛ ꯃꯌꯥꯝ ꯇꯧꯕꯅꯤꯅ, ꯃꯈꯣꯏꯅ ꯈꯪꯉꯝꯗꯕ ꯃꯌꯥꯝ ꯑꯃ ꯑꯩꯈꯣꯏꯒꯤ ꯑꯣꯖꯥꯁꯤꯡꯅ point by point, figure by figure, ꯑꯗꯨꯒ ꯀꯩꯅꯣꯒꯤ ꯗꯣꯀꯨꯃꯦꯟ ꯃꯌꯥꯝ ꯄꯤꯗꯅ ꯑꯩꯈꯣꯏ ꯎꯠꯆꯔꯝꯃꯤ ꯍꯥꯏꯇꯥꯔꯦ꯫ ꯑꯗꯨꯒꯤ ꯄꯣꯠꯇꯣ ꯀꯩꯅꯣ ꯐꯣꯀꯁ ꯇꯧꯕꯤꯌꯨ ꯍꯥꯏꯗꯅ ꯑꯗꯨꯃꯥꯏꯅ ꯇꯧꯔꯀꯥꯟꯗ ꯑꯩꯈꯣꯏꯅ ꯇꯥꯖꯕꯗ ꯍꯥꯏꯔꯤꯕ ꯀꯥꯡꯕꯨꯁꯤꯡꯗꯨ ꯒꯕꯔꯅꯔꯗ ꯑꯃꯨꯛ ꯎꯅꯈ꯭ꯔꯦ ꯍꯥꯏꯅ ꯇꯥꯏꯀꯣ꯫ ꯑꯗꯨꯒꯤ ꯒꯕꯔꯅꯔꯁꯤ ꯎꯅꯈ꯭ꯔꯦ ꯍꯥꯏꯕ ꯃꯇꯝꯗ, ꯑꯗꯨꯗꯤ ꯒꯕꯔꯅꯔꯅ ꯀꯔꯤ ꯀꯩꯗꯧꯔꯤꯒꯦ? ꯑꯩꯈꯣꯏꯒꯤ ꯑꯣꯅꯔꯦꯕꯜ ꯍꯣꯝ ꯃꯤꯅꯤꯁꯇꯔ ꯍꯣꯏꯒꯤꯅ ꯇꯧꯕꯤꯔꯤꯕꯗꯣ ꯇꯧꯕꯤꯒꯗ꯭ꯔꯥ ꯇꯧꯕꯤꯔꯝꯗ꯭ꯔꯕ? ꯃꯈꯣꯏꯗꯤ ꯁꯦꯡꯅ ꯍꯥꯏꯕꯅꯤ, ꯃꯈꯣꯏꯒꯤ ꯃꯈꯥꯗ ꯂꯩꯕꯒꯨꯝꯅꯤ, PR ꯒꯚꯔꯟꯃꯦꯟꯠꯒꯨꯝꯕꯅꯤ, ꯃꯈꯣꯏꯅ ꯇꯧꯕ ꯉꯝꯗꯦ꯫ ꯑꯗꯨꯗꯤ ꯑꯩꯈꯣꯏꯒꯤ ꯑꯣꯅꯔꯦꯕꯜ ꯃꯤꯅꯤꯁꯇꯔꯁꯤꯡꯅ ꯍꯥꯏꯕꯗꯣ ꯃꯈꯣꯏꯅ ꯇꯥꯕꯤꯗ꯭ꯔꯒꯁꯨ ꯑꯩꯈꯣꯏꯅ ꯉꯥꯡꯕꯗꯤ ꯇꯥꯕꯤꯕ ꯌꯥꯏ ꯍꯥꯏꯗꯅ ꯑꯩꯈꯣꯏꯒꯤ ꯇꯤꯝꯁꯦ, ꯑꯣꯖꯥ, ꯑꯃꯨꯛ ꯆꯠꯂꯒ ꯒꯕꯔꯅꯔꯗ ꯑꯃꯨꯛ ꯐꯣꯀꯁ ꯇꯧꯖꯔꯨꯕꯅꯦꯕ꯫ ꯑꯩꯈꯣꯏꯒꯤ ꯑꯣꯅꯔꯦꯕꯜ ꯃꯤꯅꯤꯁꯇꯔꯁꯤꯡꯅ ꯇꯧꯕꯤꯕ ꯃꯌꯥꯝꯁꯤꯡꯗꯣ ꯑꯝꯇ ꯇꯧꯕꯤꯌꯨ, ꯀꯔꯤ ꯀꯗꯥꯏ ꯇꯧꯈ꯭ꯔꯒꯦ, ꯍꯣꯝ ꯃꯤꯅꯤꯁꯇꯔ ꯋꯥꯔꯤ ꯁꯥꯈ꯭ꯔꯕ꯭ꯔꯥ ꯍꯥꯏꯅ ꯑꯗꯨ ꯐꯥꯎꯕ ꯍꯥꯏꯖꯕꯅꯤ꯫ ꯑꯗꯨ ꯃꯥꯅ ꯍꯥꯏꯔꯛꯄꯁꯤ ꯀꯩ ꯍꯥꯏꯕ ꯃꯇꯝꯗ, "ꯑꯩ ꯍꯣꯝ ꯃꯤꯅꯤꯁꯇꯔꯒ ꯚꯥꯔꯕꯦꯜꯂꯤ ꯋꯥꯔꯤ ꯁꯥꯟꯅꯔꯦ, ꯅꯈꯣꯏꯅ ꯅꯍꯥꯟ ꯂꯧꯕ, ꯒꯕꯔꯅꯔꯅ ꯅꯈꯣꯏꯅ ꯇꯧꯕ ꯃꯌꯥꯝꯁꯤꯡꯁꯦ ꯑꯩꯈꯣꯏ ꯋꯥꯔꯤ ꯁꯥꯔꯦ ꯈꯣꯠꯂꯦ, ꯑꯗꯣ ꯑꯩꯒꯤꯁꯨ ꯊꯝꯐꯝ ꯊꯣꯛꯄ ꯊꯝꯈ꯭ꯔꯦ" ꯍꯥꯏꯕ꯫ ꯑꯩꯈꯣꯏꯅ ꯑꯃꯨꯛ ꯍꯥꯏꯔꯤꯅ, "ꯐꯔꯦ, ꯑꯗꯨꯗꯤ ꯁꯥꯔ, ꯑꯗꯣꯝꯅ ꯇꯧꯕꯤꯕꯗꯨ ꯌꯥꯝ ꯅꯨꯡꯉꯥꯏꯖꯔꯦ, ꯑꯗꯨꯕꯨ ꯗꯣꯀꯨꯃꯦꯟ ꯑꯣꯏꯅ ꯁꯣꯏꯕ ꯌꯥꯗꯕ ꯄꯣꯠꯇ ꯗꯣꯀꯨꯃꯦꯟ ꯑꯣꯏꯅ ꯊꯥꯕꯤꯌꯨ꯫ ꯗꯣꯀꯨꯃꯦꯟꯗꯨ ꯅꯪꯅ ꯊꯥꯈꯤꯕ ꯗꯣꯀꯨꯃꯦꯟꯗꯣ ꯑꯩꯈꯣꯏꯗ ꯐꯪꯖꯔꯒꯗꯤ ꯄꯤꯄꯜꯁꯤꯡꯗ ꯍꯧꯖꯤꯛ ꯅꯨꯡꯉꯥꯏ, ꯄꯨꯛꯅꯤꯡ ꯅꯨꯡꯅꯥꯡꯉꯤꯕ ꯃꯌꯥꯝꯁꯤꯡꯁꯦ ꯑꯃꯨꯛꯇꯪ ꯁꯣ ꯇꯧꯔꯒ ꯒꯕꯔꯅꯔꯅ ꯁꯤ ꯐꯥꯎꯕꯗ ꯇꯧꯈꯤꯕꯅꯤꯍꯦ ꯍꯥꯏꯕꯗꯨ ꯎꯠꯀꯦꯅ" ꯍꯥꯏꯖꯕ ꯃꯇꯝꯗ ꯃꯥꯅ ꯍꯥꯏꯔꯛꯄꯁꯦ, "It is not my business, ꯑꯩ ꯃꯁꯤ ꯑꯩꯒꯤ ꯏꯊꯧꯗꯤ ꯅꯠꯇꯦ꯫ ꯃꯔꯝꯗꯤ ꯃꯅꯤꯄꯨꯔ ꯒꯚꯔꯟꯃꯦꯟꯠ ꯑꯃ ꯂꯩꯔꯤ, ꯖꯁ ꯑꯩꯗꯤ ꯑꯦꯁ ꯑꯦ ꯑꯦꯖꯦꯟ ꯑꯃꯅꯤ, ꯏꯟꯗꯤꯌꯥ ꯒꯚꯔꯟꯃꯦꯟꯠꯀꯤ ꯑꯦꯖꯦꯟ ꯑꯃ ꯑꯣꯏꯅ, ꯏꯐ ꯀꯔꯤꯒꯨꯝꯕ ꯃꯅꯤꯄꯨꯔ ꯒꯚꯔꯟꯃꯦꯟꯠꯅ ꯊꯥꯔꯒ ꯑꯦꯅꯤ ꯀ꯭ꯋꯦꯁꯆꯟ ꯃꯈꯣꯏꯅ ꯍꯪꯉꯛꯄ ꯃꯇꯝꯗ, I am ready to reply," ꯃꯥꯅ ꯍꯥꯏꯌꯦꯕ꯫ ꯑꯗꯨ ꯈꯛꯇꯅꯦꯕ꯫ ꯁꯤꯒꯤ ꯐꯤꯕꯝꯁꯤ ꯅꯣꯡꯃ ꯍꯧꯈꯤ, ꯅꯨꯃꯤꯠ ꯍꯧꯈꯤ, ꯁꯨꯃꯥꯏꯅ ꯇꯧꯗꯅ ꯉꯁꯤ ꯇꯥꯡ 17 ꯍꯧꯈ꯭ꯔꯦ꯫ ꯊꯤꯕ ꯍꯧꯈ꯭ꯔꯦ꯫ ꯁꯦꯜꯐ ꯑꯦꯅꯨꯃꯔꯦꯁꯟꯅ꯫ ꯁꯤꯒꯤ ꯃꯇꯥꯡꯁꯤꯗ ꯃꯅꯤꯄꯨꯔꯤ ꯃꯤꯌꯥꯝꯅ ꯇꯧꯕꯤꯌꯨ, ꯇꯧꯕꯤꯌꯨ, ꯇꯧꯕꯤꯌꯨ ꯍꯥꯏꯕꯗ ꯇꯧꯕꯤꯗ꯭ꯔꯕ ꯑꯁꯤꯒꯤ ꯁꯤꯖꯤꯟꯅꯕ ꯃꯇꯝꯁꯤꯗ ꯑꯩꯈꯣꯏ ꯀꯔꯝꯕ ꯑꯁꯥꯗ ꯑꯩꯈꯣꯏꯅ ꯇꯨꯃꯤꯟꯅ ꯏꯊꯟꯗ ꯋꯥꯖꯒꯗꯣꯏꯅꯣ? ꯑꯩꯈꯣꯏꯅ ꯉꯁꯤ ꯇꯧꯔꯤꯁꯤ ꯃꯤꯌꯥꯝꯒꯤ ꯅꯠꯇ꯭ꯔꯥ? ꯑꯗꯨꯅ ꯃꯅꯤꯄꯨꯔꯗ ꯂꯩꯔꯤꯕ ꯃꯤꯌꯥꯝ ꯃꯌꯥꯝꯁꯤꯡꯁꯤꯅ ꯈꯕꯔꯗ, ꯀꯥꯒꯖꯇ, ꯁꯣꯁꯤꯌꯦꯜ ꯃꯦꯗꯤꯌꯥꯗ ꯇꯧꯔꯤ, ꯂꯣꯏ ꯈꯪꯕꯅꯤꯅ ꯀꯔꯤ ꯇꯧꯔꯤꯒꯦ? ꯑꯗꯨꯗꯤ ꯄꯔꯥ ꯑꯃ ꯇꯝꯕꯤꯌꯨ ꯁꯤꯅꯦꯕ꯫ ꯄꯔꯥ ꯑꯃ ꯇꯝꯕꯤꯌꯨ ꯍꯥꯏꯕꯗꯒꯤ ꯑꯩꯈꯣꯏꯒꯤ ꯉꯁꯥꯏꯒꯤ ꯂꯩꯔꯤꯕ ꯑꯩꯈꯣꯏ ꯀꯃꯤꯇꯤ, ꯑꯩꯅ ꯍꯥꯏꯖꯩ, ꯋꯥꯟꯁ ꯑꯒꯦꯟ ꯑꯩ ꯍꯥꯏꯖꯔꯤꯁꯦ, Campaign for just and fair delimitationꯁꯦ ꯑꯩꯈꯣꯏ ꯈꯛꯇ ꯎꯕꯤꯒꯅꯨ, ꯑꯩꯈꯣꯏ ꯑꯦꯟꯇꯥꯌꯔ ꯍꯥꯏꯇꯥꯔꯦ꯫ ꯑꯗꯣ ꯃꯌꯥꯝ ꯈꯪꯅꯤꯡꯕ ꯂꯩꯔꯒꯗꯤ ꯑꯦꯅꯤ ꯑꯃꯨꯛ ꯍꯪꯕꯤꯔꯛꯑꯣ, ꯀꯅꯥꯅ ꯑꯩ ꯂꯣꯏ, ꯑꯩꯈꯣꯏ ꯂꯣꯏ ꯄꯨꯜꯂꯒ ꯇꯧꯃꯤꯟꯅꯕ ꯉꯥꯛꯇꯅꯤ꯫ ꯑꯃ ꯑꯅꯤ ꯄꯨꯜꯍꯧꯗꯕ ꯀꯥꯡꯕꯨꯅ ꯑꯩꯈꯣꯏ ꯄꯨꯟꯗꯦ ꯍꯥꯏꯔꯤꯕ ꯋꯥꯔꯤ ꯑꯥꯔꯒꯨꯃꯦꯟ ꯇꯧꯕꯤꯔꯛꯀꯅꯨ ꯁꯤꯒꯤ ꯏꯁꯨꯁꯤꯗ꯫ ꯑꯗꯨ ꯏꯁꯨꯁꯤꯗ ꯃꯨꯟꯅꯕꯁꯨ ꯅꯠꯇꯦ꯫ ꯃꯤ ꯈꯨꯗꯤꯡꯃꯛ ꯇꯧꯗ ꯌꯥꯗꯦꯕꯁꯨ ꯂꯩꯇꯦ꯫ ꯇꯧꯕꯤꯔꯤꯕ ꯈꯨꯗꯤꯡꯃꯛ ꯑꯣꯜ welcome. ꯑꯇꯣꯞꯄ ꯍꯧꯖꯤꯛꯀꯤ ꯃꯃꯤꯡ ꯑꯃ, ꯃꯃꯤꯡ ꯄꯟꯕꯤꯕꯗꯣ, ꯃꯗꯨꯅ ꯇꯧꯕꯗꯨꯁꯨ ꯑꯩꯈꯣꯏ ꯃꯅꯤꯄꯨꯔ ꯃꯤꯌꯥꯝꯒꯤꯅꯤ, ꯑꯦꯕ꯭ꯔꯤ welcome ꯉꯥꯛꯇꯅꯦꯕ꯫ ꯐꯅꯕ ꯇꯧꯕꯤꯅꯕꯅꯦ꯫ ꯑꯗꯨꯃꯥꯏꯅ ꯇꯧꯕꯗ ꯃꯌꯥꯝꯅ ꯂꯧꯕ ꯗꯤꯁꯤꯖꯟꯒꯤ ꯃꯇꯨꯡ ꯏꯟꯅ ꯑꯗꯨ ꯑꯣꯏꯔꯗꯤ ꯂꯩꯉꯥꯛꯁꯤꯗ ꯑꯃꯨꯛ ꯈꯪꯍꯟꯕ ꯃꯊꯧ ꯇꯥꯔꯦ꯫ ꯈ꯭ꯋꯥꯏꯒꯤ ꯃꯔꯨ ꯑꯣꯏꯕ ꯄꯣꯠ ꯑꯃꯅ ꯑꯩꯈꯣꯏꯅ ꯈꯪꯖꯕ ꯔꯤꯄꯣꯔꯠꯇ ꯍꯌꯦꯡꯁꯤ ꯑꯣꯅꯔꯦꯕꯜ ꯑꯩꯈꯣꯏꯒꯤ ꯒꯕꯔꯅꯔꯁꯤ ꯃꯄꯥꯟꯗ ꯆꯠꯀꯅꯤ ꯍꯥꯏ ꯇꯥꯏ꯫ ꯃꯔꯨ ꯑꯣꯏꯅ ꯆꯠꯀꯗꯧꯔꯤꯕꯁꯤ ꯀꯔꯤꯒꯤꯅꯣ ꯍꯥꯏꯕꯗ ꯁꯤꯒ ꯃꯔꯤ ꯂꯩꯅꯅ ꯆꯠꯄꯒꯤ ꯍꯣꯝ ꯃꯤꯅꯤꯁꯇꯔꯅ ꯀꯧꯕꯒꯨꯝꯕ ꯈꯣꯠꯄ ꯀꯔꯤꯒꯨꯝꯕ ꯂꯩꯕ꯭ꯔꯥ? ꯑꯗꯨꯒꯨꯝꯕ ꯂꯩꯔꯒꯗꯤ ꯑꯗꯨꯒꯨꯝꯕꯒꯤ ꯈꯨꯗꯣꯡꯆꯥꯕꯗꯨ ꯂꯩꯀꯥꯟꯗ ꯑꯩꯈꯣꯏꯅ ꯁꯤꯗ ꯃꯨꯚꯃꯦꯟ ꯇꯧꯍꯧꯕ ꯇꯥꯔꯒꯗꯤ ꯃꯥꯅ ꯑꯁꯣꯝꯗ ꯇꯛꯄ ꯃꯇꯝꯗ ꯈꯤꯇꯪ ꯑꯗꯨꯒꯤ ꯀꯥꯟꯅꯕ ꯂꯩꯒꯗ꯭ꯔꯥ ꯍꯥꯏꯅ ꯈꯜꯂꯀꯥꯟꯗ ꯑꯩꯈꯣꯏ ꯍꯧꯖꯤꯛ ꯉꯁꯤ ꯑꯍꯤꯡꯒꯤ ꯃꯤꯗ ꯅꯥꯏꯠꯇꯒꯤ ꯇꯥꯡ 19ꯒꯤ ꯃꯤꯗ ꯅꯥꯏꯠ ꯐꯥꯎꯕꯗ 48 ꯑꯋꯥꯔꯁꯤ ꯑꯩꯈꯣꯏ ꯕꯟ ꯀꯧꯖꯈꯤꯕꯅꯤ ꯍꯥꯏꯕꯁꯤ ꯑꯩꯅ ꯃꯅꯤꯄꯨꯔ ꯃꯤꯌꯥꯝꯗ ꯀꯧꯔꯤꯕꯒꯤ ꯃꯔꯝ ꯀꯔꯤꯒꯤꯅꯣ ꯍꯥꯏꯕꯗꯨ ꯑꯩꯈꯣꯏꯅ ꯊꯝꯖꯕꯅꯤ꯫ ꯁꯤꯒꯤ ꯃꯔꯛꯁꯤꯗ ꯑꯩꯅ ꯍꯥꯏꯖꯕꯁꯤ ꯀꯅꯥꯒꯨꯝꯕ ꯕꯟ ꯄꯥꯝꯗꯕ, ꯖꯦꯅꯔꯦꯜ ꯁ꯭ꯇ꯭ꯔꯥꯏꯛ ꯄꯥꯝꯗꯕ ꯃꯌꯥꯝꯁꯨ ꯂꯩꯕꯤꯔꯝꯕ ꯌꯥꯏ꯫ ꯑꯗꯨꯕꯨ ꯖꯦꯅꯔꯦꯜ ꯁ꯭ꯇ꯭ꯔꯥꯏꯛ ꯄꯥꯝꯗꯕꯁꯤ, ꯃꯁꯤꯒꯤꯗ ꯑꯩꯈꯣꯏꯅ ꯀꯧꯗꯕ ꯌꯥꯗꯕꯒꯤ ꯀꯧꯗꯕ꯭ꯔꯥ ꯍꯥꯏꯗꯤ ꯀꯧꯗꯕ ꯌꯥꯗꯕꯒꯤ ꯀꯧꯔꯤꯅꯤ꯫ ꯃꯔꯝꯗꯤ this is a time we need, ꯑꯩꯈꯣꯏꯅ ꯗꯔꯀꯥꯔ ꯑꯣꯏ, ꯅꯤꯗ ꯑꯣꯐ ꯑꯋꯥꯔ ꯁꯤꯅꯦꯕ꯫ ꯅꯤꯗ ꯑꯣꯐ ꯑꯋꯥꯔ ꯁꯤꯅꯦ ꯑꯩꯈꯣꯏꯅ ꯇꯧꯁꯦ꯫ ꯁꯤꯒꯤ ꯃꯅꯨꯡꯗ ꯑꯩꯈꯣꯏꯅ ꯍꯥꯏꯁꯤꯗꯤ ꯃꯁꯤ ꯅꯨꯃꯤꯠ ꯅꯤꯅꯤ ꯍꯨꯝꯅꯤꯒꯤ ꯃꯅꯨꯡꯗ ꯀꯔꯤꯒꯨꯝꯕ ꯃꯅꯤꯄꯨꯔꯒꯤ ꯂꯩꯉꯥꯛꯅ ꯇꯧꯗ ꯌꯥꯗꯦ, ꯑꯩꯈꯣꯏꯗꯤ ꯁꯔꯀꯥꯔꯒꯤ ꯏꯊꯧꯅꯦ, ꯑꯩꯈꯣꯏ ꯗ꯭ꯌꯨꯇꯤꯅꯦ ꯇꯧꯔꯀꯥꯟꯗ ꯃꯈꯣꯏꯒꯤ ꯁꯨꯄꯔꯚꯥꯏꯖꯔ ꯇ꯭ꯔꯦꯅꯤꯡ ꯃꯌꯥꯝ ꯇꯧꯕ, ꯏꯅꯨꯃꯔꯦꯇꯔ ꯇ꯭ꯔꯦꯅꯤꯡ ꯇꯧꯕ ꯇꯥꯔꯒꯗꯤ ꯃꯗꯨꯗ ꯌꯥꯎꯕꯤꯔꯤꯕ ꯀꯥꯡꯕꯨ ꯃꯌꯥꯝꯁꯤꯡ ꯍꯥꯏꯕ ꯇꯥꯔꯦ, ꯑꯗꯨꯗ ꯊꯤꯡꯉꯛꯄ ꯀꯥꯡꯕꯨꯁꯤꯡꯁꯤꯅ ꯀꯔꯤꯒꯨꯝꯕ ꯊꯤꯡꯉꯛꯄ ꯃꯇꯝꯗ ꯃꯗꯨ ꯑꯩꯈꯣꯏꯒꯤ JFDꯅ ꯔꯦꯁꯄꯣꯟꯁꯤꯕꯜ ꯑꯣꯏꯔꯣꯏ, ꯃꯗꯨ ꯃꯅꯤꯄꯨꯔ ꯒꯚꯔꯟꯃꯦꯟꯠꯅ ꯃꯥꯅ ꯊꯕꯛ ꯇꯧꯗꯕꯒꯤꯅꯤ ꯍꯥꯏꯅ ꯑꯩꯈꯣꯏ ꯇꯧꯒꯗꯕꯅꯤ ꯍꯥꯏꯅ ꯑꯩꯈꯣꯏꯅ ꯍꯥꯏꯖꯈꯤꯕꯅꯤ꯫ ꯑꯗꯨꯅ ꯇꯥꯕꯤꯔꯤꯕ ꯃꯌꯥꯝꯅꯁꯨ ꯂꯥꯟꯅ ꯂꯧꯕꯤꯒꯅꯨ꯫ We are not against any community. ꯑꯗꯨꯒ ꯉꯁꯤꯒꯤ ꯅꯣꯡꯃꯒꯤ ꯁꯨꯔ ꯆꯥꯔ ꯂꯩꯔꯤꯕ ꯑꯋꯥꯕ ꯃꯌꯥꯝꯁꯤꯡꯁꯤꯒꯤ ꯃꯥꯌꯣꯛꯇꯁꯨ ꯅꯠꯇꯦ, ꯑꯩꯈꯣꯏꯒꯤ ꯇꯧꯗꯕ ꯌꯥꯗꯕ ꯄꯣꯠ ꯑꯃꯅꯤ꯫ ꯀꯅꯥꯅ ꯈꯪꯅꯤ, ꯀꯟꯅ ꯇꯧꯁꯤꯜꯂꯛꯄꯗ ꯈꯥꯡꯕ ꯉꯝꯗꯗꯅ ꯇꯧꯔꯛꯑꯗꯤ, ꯇꯧꯔꯣꯏ ꯍꯥꯏꯕ ꯀꯅꯥꯅ ꯒꯦꯔꯦꯟꯇꯤ ꯄꯤꯕ ꯉꯝꯒꯦ? ꯁꯤ ꯃꯔꯝꯗꯤ ꯃꯁꯤ ꯇꯧꯕ ꯌꯥꯏ꯫ ꯀꯅꯥꯅ? ꯏꯐ ꯍꯣꯝ ꯃꯤꯅꯤꯁꯇꯔ ꯃꯁꯥꯅ ꯋꯤꯂꯤꯡꯂꯤ ꯃꯥꯅ ꯈꯜꯂꯒꯗꯤ, ꯀꯔꯤꯒꯨꯝꯕ ꯉꯁꯤ ꯌꯩꯊꯣꯛꯄ ꯌꯥꯕꯁꯦ ꯆꯨꯅꯕ꯭ꯔꯥ ꯆꯨꯅꯗꯕ꯭ꯔꯥ ꯍꯥꯏꯁꯤ ꯌꯥꯏ꯫ 1951ꯗ ꯖꯝꯃꯨ ꯑꯦꯟ ꯀꯥꯁꯃꯤꯔꯗ ꯌꯩꯊꯣꯛꯈꯤ, 1961ꯗ ꯑꯔꯨꯅꯥꯆꯜ ꯄ꯭ꯔꯗꯦꯁ ꯌꯩꯊꯣꯛꯈꯤ꯫ ꯌꯩꯊꯣꯛꯈꯤꯕ ꯃꯌꯥꯝ ꯂꯩꯕ ꯔꯤꯖꯅꯦꯕꯜ ꯑꯣꯏꯕ ꯄꯣꯠꯇꯨꯅꯦꯕ꯫ ꯃꯅꯤꯄꯨꯔ ꯂꯩꯇꯥꯗ꯭ꯔꯤ, ꯇꯪꯗꯨ ꯂꯩꯇꯥꯗ꯭ꯔꯤ꯫ 1948 ꯁꯦꯛꯁꯟꯒꯤ ꯑꯩꯈꯣꯏꯒꯤ ꯁꯦꯟꯁꯁ ꯑꯦꯛꯀꯤ ꯁꯦꯛꯁꯟ ꯅꯝꯕꯔ 3ꯗ ꯌꯥꯎꯔꯤ꯫ ꯅꯪꯅ ꯀꯔꯤꯒꯨꯝꯕ ꯑꯣꯔꯗꯔ ꯊꯣꯛꯈꯤꯕ ꯇꯥꯔꯒꯁꯨ, ꯀꯔꯤꯒꯨꯝꯕ ꯅꯪꯅ ꯃꯐꯝ ꯑꯗꯨꯗ ꯅꯣꯔꯃꯦꯜꯁꯤ ꯑꯣꯏꯗ꯭ꯔꯕ, ꯑꯗꯨꯒ ꯅꯦꯆꯔꯦꯜ ꯗꯤꯖꯥꯁꯇꯔ ꯊꯣꯛꯂꯕ, ꯅꯦꯆꯔꯦꯜ ꯀꯦꯂꯥꯃꯤꯇꯤ ꯊꯣꯛꯂꯕ, ꯏꯐ ꯑꯗꯨ ꯑꯣꯏꯔꯒꯗꯤ ꯅꯪꯅ ꯃꯗꯨ ꯌꯩꯊꯣꯛꯄ ꯌꯥꯏ ꯍꯥꯏꯗꯅ ꯏꯖꯕ ꯄꯣꯠꯅꯦꯕ꯫ ꯃꯅꯤꯄꯨꯔꯗ ꯅꯣꯔꯃꯦꯜꯁꯤ ꯑꯣꯏꯕꯤꯔꯕ꯭ꯔꯥ? IDP ꯃꯌꯥꯝꯁꯤꯡꯁꯤꯒꯤ ꯃꯥꯒꯤ ꯍꯥꯎꯁ ꯂꯤꯁꯇꯤꯡ ꯇꯧꯕ ꯃꯇꯝꯗ ꯀꯅꯥ ꯅꯝꯕꯔ ꯀꯗꯥꯏ ꯀꯗꯥꯏꯗ ꯄꯤꯗꯣꯔꯤ? ꯆꯤꯡꯗ ꯂꯩꯕꯤꯔꯤꯕ ꯑꯩꯒꯤ ꯏꯟꯗꯤꯖꯤꯅꯁ ꯄꯤꯄꯜ ꯑꯣꯏꯕ ꯅꯥꯒꯥꯁꯤꯡꯒ ꯑꯇꯣꯞꯄ ꯀꯥꯡꯕꯨꯗꯨꯒ ꯆꯪꯊꯣꯛ ꯆꯪꯁꯤꯟ ꯇꯧꯕ ꯌꯥꯔꯕ꯭ꯔꯥ? ꯌꯥꯗ꯭ꯔꯤ꯫ ꯃꯁꯤꯅꯦꯕ ꯑꯁꯤꯒꯨꯝꯕ ꯃꯌꯥꯝꯁꯤꯡꯁꯦ꯫ ꯁꯤꯒꯨꯝꯕ ꯃꯌꯥꯝꯁꯤꯡ ꯑꯣꯏꯔꯒ ꯑꯩꯈꯣꯏꯅ ꯉꯁꯤ ꯀꯩꯅꯣꯁꯦ ꯂꯥꯎꯊꯣꯛꯆꯕꯅꯦ ꯍꯥꯏꯅ ꯑꯩ ꯁꯨꯃꯥꯏꯅ ꯊꯝꯖꯒꯦ꯫ ꯑꯣꯀꯦ꯫ ꯊꯥꯒꯠꯆꯔꯤ ꯑꯣꯖꯥ꯫ ꯑꯣꯖꯥ ꯖꯤꯇꯦꯟꯗ꯭ꯔꯗ ꯑꯩꯅ ꯂꯥꯛꯆꯅꯤꯡꯉꯤꯁꯦ, ꯑꯣꯖꯥ ꯖꯤꯇꯦꯟꯗ꯭ꯔ, ꯑꯩꯈꯣꯏꯒꯤ 1994ꯗ ꯑꯩꯈꯣꯏꯒꯤ ꯄꯥꯕꯨꯡ R.K. ꯗꯣꯔꯦꯟꯗ꯭ꯔꯣꯅ ꯄꯥꯜꯂꯤꯉꯩ ꯃꯇꯝꯗꯁꯨ ꯑꯗꯨꯝ ꯃꯤꯇꯣꯞ ꯃꯤꯌꯥꯟꯆꯥ ꯂꯩꯕꯒꯤ ꯋꯥꯔꯤꯁꯦ ꯑꯩꯈꯣꯏ ꯊꯤꯒꯠꯆꯕꯗ ꯑꯗꯨꯝ ꯐꯪꯖꯩꯀꯣ꯫ ꯑꯗꯨꯒ ꯑꯃꯨꯛ ꯑꯩꯈꯣꯏꯒꯤ ꯍꯥꯟꯅꯒꯤ ꯐꯣꯔꯃꯔ ꯆꯤꯐ ꯃꯤꯅꯤꯁꯇꯔ ꯑꯣꯖꯥ ꯕꯤꯔꯦꯟꯅ ꯑꯩꯈꯣꯏꯒꯤ 2008ꯇ ꯁꯨꯒꯤ ꯃꯇꯥꯡꯗ ꯋꯥꯔꯤ ꯁꯥꯟꯅꯕ ꯃꯇꯝꯗ, ꯃꯍꯥꯛꯅ ꯀꯦꯕꯤꯅꯦꯠ ꯑꯣꯏꯔꯤꯉꯩ ꯃꯇꯝꯗ ꯁꯨꯒꯤ ꯑꯅꯧꯕ ꯒ꯭ꯔꯥꯎꯟ ꯔꯨꯜ ꯍꯥꯏꯒꯗ꯭ꯔꯥ, ꯀꯔꯤ ꯍꯥꯏꯗꯣꯏꯅꯣ, ꯑꯗꯨꯒꯤ ꯀꯩꯅꯣ ꯇꯧꯔꯛꯄꯗ, ꯆꯦ ꯑꯗꯨꯒꯤ ꯄꯣꯏꯟ ꯇꯨ ꯄꯣꯏꯟ ꯏꯔꯛꯄ ꯃꯇꯝꯁꯤꯗ, ꯑꯗꯨꯒꯤ ꯃꯇꯝꯗꯨꯗ ꯑꯗꯨꯝ ꯀꯨꯀꯤꯂꯦꯟꯒꯤ ꯀꯩꯅꯣꯁꯤ, ꯗꯤꯃꯥꯟꯁꯤ ꯌꯥꯎꯋꯦ ꯍꯥꯏꯕꯒꯤ ꯑꯃ ꯑꯣꯖꯥ ꯕꯤꯔꯦꯟꯅ ꯍꯥꯏꯕꯗꯁꯨ ꯑꯗꯨꯝ ꯇꯥꯖꯩ꯫ ꯍꯥꯎ ꯐꯥꯔ ꯁꯤ ꯀꯗꯥꯏꯐꯥꯎ ꯌꯧꯅ ꯆꯨꯝꯃꯤ ꯅꯠꯇ꯭ꯔꯒ ꯂꯥꯜꯂꯤ ꯍꯥꯏꯕꯁꯤ ꯈꯪꯗꯦ꯫ ꯑꯣꯖꯥ ꯕꯤꯔꯦꯟꯅ ꯍꯥꯏꯕ ꯁ꯭ꯇꯦꯠꯃꯦꯟ ꯑꯃꯈꯛꯇꯗꯤ ꯑꯩ ꯇꯥꯖꯕꯅꯦ꯫ ꯁꯤꯒꯤ ꯄꯣꯠꯁꯤ, ꯑꯣꯖꯥ ꯅꯔꯦꯟꯗ꯭ꯔ, ꯉꯔꯥꯡ ꯅꯍꯥꯟꯒꯤ ꯋꯥꯔꯤ ꯅꯠꯇꯦꯕ꯫ ꯍꯧꯖꯤꯛ ꯑꯩꯈꯣꯏꯅ ꯊꯣꯛꯂꯛꯏꯕ ꯀꯣꯟꯐ꯭ꯂꯤꯛꯁꯤꯗꯤ ꯃꯃꯥꯡ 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 ꯃꯃꯥꯡꯗꯒꯤ ꯑꯩꯈꯣꯏꯅ ꯆꯦꯛꯁꯤꯜꯍꯧꯗꯕ, ꯈꯖꯤꯛ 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 ꯐꯝꯕ ꯆꯟꯕꯗꯒꯤ ꯍꯤꯞꯄ ꯆꯜꯂꯦ ꯍꯥꯏꯗꯨꯅꯦꯕ ꯑꯣꯖꯥ꯫ ꯑꯍꯥꯟꯕꯗ ꯂꯦꯟ ꯗꯣꯃꯤꯅꯦꯁꯟ ꯇꯧꯕ, ꯂꯦꯟ ꯗꯣꯃꯤꯅꯦꯁꯟꯁꯦ ꯇꯧꯔꯕ ꯃꯇꯨꯡꯗ ꯑꯃꯨꯛ ꯄꯣꯂꯤꯇꯤꯀꯦꯜ ꯄꯥꯋꯔꯁꯤ ꯗꯣꯃꯤꯅꯦꯠ ꯇꯧꯅꯕ ꯍꯣꯠꯅꯔꯛꯄꯅꯦꯕ꯫ ꯄꯣꯂꯤꯇꯤꯀꯦꯜ ꯄꯥꯋꯔ ꯗꯣꯃꯤꯅꯦꯠ ꯇꯧꯒꯦꯗꯤ ꯃꯤ ꯃꯤ ꯃꯁꯤꯡ ꯆꯪꯉꯤꯗꯅ꯫ ꯃꯤ ꯑꯗꯨꯅꯦꯕ ꯇꯧꯔꯛꯏꯁꯦ꯫ ꯁꯤꯒꯤ ꯃꯇꯥꯡꯁꯤꯗ ꯑꯩꯈꯣꯏ ꯑꯣꯖꯥ ꯖꯤꯇꯦꯟꯗ꯭ꯔ ꯍꯣꯏꯅ ꯍꯧꯖꯤꯛ ꯆꯪꯁꯤꯟꯕꯤꯔꯤꯕꯁꯦ, ꯁꯤ ꯀꯔꯤ ꯍꯥꯏꯅꯤ, ꯑꯩꯈꯣꯏꯒꯤ NRCꯅ ꯁꯤꯜ ꯑꯃ ꯑꯣꯏꯔꯒ, ꯆꯨꯡꯒꯣꯏ ꯑꯃ ꯑꯣꯏꯔꯀꯥꯟꯗ ꯍꯥꯏꯔꯤꯕ ꯑꯩꯈꯣꯏꯒꯤ ꯁꯦꯟꯁꯁꯁꯦ ꯇꯧꯗꯅꯕꯅꯦꯕ ꯑꯣꯖꯥ ꯊꯤꯡꯉꯤꯕꯁꯦ꯫ ꯃꯁꯤ ꯇꯁꯦꯡꯅ ꯃꯁꯤ ꯂꯩꯉꯥꯛꯀꯤꯗꯤ ꯑꯗꯨꯝ ꯃꯈꯣꯏꯒꯤ ꯇꯧꯐꯝ ꯊꯣꯛꯄꯅꯤ ꯍꯥꯏꯗꯅ ꯑꯗꯨꯝ ꯅꯝꯗꯅ ꯒꯤꯔꯤ ꯒꯤꯔꯤ ꯇꯧꯁꯟꯈꯤꯒꯗ꯭ꯔꯥ ꯍꯥꯏꯕꯒꯤ ꯄꯥꯈꯠꯄꯁꯨ ꯑꯗꯨꯃꯛ ꯂꯩ꯫ ꯏꯚꯟ ꯑꯩꯈꯣꯏ ꯃꯨꯛꯅꯕꯗ ꯑꯩꯈꯣꯏꯒꯤ ꯁ꯭ꯇꯦꯠ ꯐꯣꯔꯁꯀꯤ ꯀꯩꯅꯣꯁꯨ ꯃꯈꯣꯏꯒꯤ ꯁꯔꯨꯛꯁꯨ ꯌꯥꯎꯔꯤꯕꯅꯦ꯫ ꯑꯗꯣ ꯃꯈꯣꯏꯁꯨ ꯇꯣꯂꯣꯞꯇꯨꯗꯤ ꯒꯚꯔꯟꯃꯦꯟꯠꯇꯒꯤ ꯆꯥꯔꯤꯕꯅꯤꯅ, ꯃꯈꯣꯏꯁꯨ ꯑꯗꯨꯝ, ꯀꯩ ꯍꯥꯏꯅꯤ, ꯑꯍꯦꯟꯕ ꯄꯥꯋꯔ ꯑꯗꯨꯝ ꯁꯤꯖꯤꯟꯅꯕꯁꯦ ꯑꯩꯈꯣꯏ ꯎꯏ꯫ ꯃꯁꯤꯗ ꯀꯔꯤ ꯍꯥꯏꯅꯤ, ꯑꯣꯖꯥ ꯖꯤꯇꯦꯟꯗ꯭ꯔ, NRCꯅ ꯁꯤꯜ ꯑꯃ ꯑꯣꯏꯔꯒ ꯇꯧꯔꯤꯕ ꯑꯣꯖꯥ ꯖꯤꯇꯦꯟꯗ꯭ꯔ ꯍꯣꯏꯅ ꯆꯪꯉꯤꯕꯁꯦ, ꯂꯩꯉꯥꯛꯁꯤꯅ ꯀꯔꯤꯒꯨꯝꯕ ꯅꯥꯆꯨꯡꯗ꯭ꯔꯕ, ꯑꯗꯒꯤ ꯑꯣꯖꯥꯅ ꯉꯁꯥꯏ ꯄꯟꯕꯤꯕ ꯀꯩꯅꯣꯗꯣ, ꯁꯦꯟꯁꯁ 1943ꯒꯤ ꯁꯦꯛꯁꯟ 3ꯗ, 1948꯫ 48ꯀꯤ ꯁꯦꯛꯁꯟ 3ꯒꯤꯗ ꯗꯤꯐꯔ ꯇꯧꯕ, ꯏꯀꯣꯟ ꯀꯣꯟꯅ ꯄꯥꯔꯠ ꯑꯣꯏꯅ ꯂꯩꯍꯧꯕꯗꯣ ꯑꯩꯈꯣꯏ ꯇꯧꯖꯒꯦ ꯍꯥꯏꯕꯗꯣ ꯌꯥꯏ ꯍꯥꯏꯕ ꯁꯤꯃꯁꯨ ꯌꯥꯎꯔꯤꯕꯅꯤꯅ꯫ ꯍꯣꯏ, ꯍꯣꯏ꯫ ꯑꯣꯖꯥ, ꯁꯤꯒꯤ ꯃꯇꯥꯡꯁꯦ ꯍꯧꯖꯤꯛ ꯐꯥꯎꯕꯗ ꯑꯩꯈꯣꯏꯒꯤ ꯍꯣꯝ ꯃꯤꯅꯤꯁꯇꯔ ꯑꯗꯨꯒ ꯑꯩꯈꯣꯏꯒꯤ ꯑꯣꯖꯥ ꯈꯦꯝꯆꯥꯟ ꯍꯣꯏꯒꯤ ꯃꯥꯏꯀꯩꯗꯒꯤ ꯀꯔꯤ ꯔꯦꯁꯄꯣꯟꯁ, ꯀꯔꯤ ꯀꯃꯥꯏꯅ ꯂꯩꯔꯤꯒꯦ ꯑꯣꯖꯥ ꯍꯧꯖꯤꯛ? ꯑꯩ ꯃꯃꯥꯡꯗ ꯍꯥꯏꯐꯦꯠ ꯁꯨꯝ ꯆꯥꯎꯔꯥꯛꯄ ꯑꯃ ꯍꯥꯏꯈ꯭ꯔꯕ ꯃꯥꯜꯂꯦ, ꯀ꯭ꯂꯤꯌꯥꯔ ꯑꯣꯏꯍꯧꯗꯕ꯭ꯔꯥ? ꯀꯩꯅꯣꯒꯤ ꯃꯌꯥꯝ ꯇꯥꯕꯤꯔꯤꯕꯁꯨ ꯑꯣꯏꯔꯝꯕ ꯌꯥꯏ꯫ ꯑꯩꯈꯣꯏ ꯍꯧꯖꯤꯛꯁꯤ ꯂꯩꯉꯥꯛꯀꯤ ꯃꯥꯏꯀꯩꯗꯒꯤ ꯈꯔ ꯇꯧꯕꯗꯤ ꯃꯥꯜꯂꯦ꯫ ꯃꯔꯝꯗꯤ ꯀꯩꯒꯤꯅꯣ ꯍꯥꯏꯗ ꯑꯩꯈꯣꯏꯁꯨ ꯑꯩꯈꯣꯏꯒꯤ ꯃꯊꯛ ꯊꯣꯡꯕ ꯂꯩꯕꯤꯔꯤꯕ ꯑꯩꯈꯣꯏ ꯑꯣꯖꯥꯁꯤꯡ ꯍꯥꯏꯇꯥꯔꯦꯀꯣ, ꯑꯩꯈꯣꯏꯒꯤ ꯑꯣꯖꯥꯁꯤꯡ, ꯑꯩꯈꯣꯏꯒꯤ ꯑꯦꯗꯚꯥꯏꯖꯔꯁꯤꯡꯗ ꯃꯥꯅ ꯀꯔꯤ ꯉꯥꯡꯕ ꯃꯊꯧ ꯇꯥꯕꯒꯦ, ꯃꯥꯅ ꯃꯁꯤꯒꯤ ꯌꯥꯅꯅꯕ ꯍꯣꯠꯅꯕꯗ, ꯃꯁꯤꯒꯤ ꯁꯦꯟꯁꯁꯁꯤ ꯌꯩꯊꯣꯛꯅꯅꯕ ꯍꯣꯠꯅꯕ ꯃꯇꯝꯗ ꯀꯔꯤ ꯀꯔꯤ ꯃꯊꯧ ꯇꯥꯕꯒꯦ, what are the document, what are the requirement ꯃꯌꯥꯝꯁꯤꯡꯁꯤ ꯑꯩꯈꯣꯏ ꯍꯧꯖꯤꯛ ꯁꯄ꯭ꯂꯥꯏ ꯇꯧꯔꯤ ꯍꯥꯏꯇꯥꯔꯦ꯫ ꯀꯩꯅꯣꯅꯦ, ꯑꯩꯈꯣꯏꯅ ꯄꯥꯝꯕꯗꯨꯗꯤ ꯃꯥꯏ ꯄꯥꯛꯄꯗꯨꯅꯦꯕ꯫ ꯑꯩꯈꯣꯏꯅ ꯄꯥꯝꯕꯗꯤ ꯃꯥꯏ ꯄꯥꯛꯄ ꯃꯤꯟꯁ ꯁꯦꯟꯁꯁ ꯇꯧꯈꯤꯗꯕꯗꯨꯅꯦꯕ꯫ ꯁꯦꯟꯁꯁ ꯇꯧꯈꯤꯕ ꯇꯥꯔꯒꯗꯤ ꯍꯧꯖꯤꯛ ꯃꯥꯡꯈꯤꯕ ꯃꯌꯥꯝ ꯑꯃ, ꯃꯥꯡꯉꯛꯀꯗꯕ ꯃꯌꯥꯝꯁꯤꯡꯗꯣ, ꯃꯗꯨꯒꯤꯗꯃꯛꯇ, ꯃꯗꯨ ꯁꯦꯟꯁꯁ ꯇꯧꯗꯅꯅꯕꯒꯤꯗꯃꯛꯇ ꯃꯥꯅ ꯍꯦꯛ ꯗꯔꯀꯥꯔ ꯂꯩꯕ ꯄꯣꯠꯇꯣ ꯑꯩꯈꯣꯏ ꯍꯧꯖꯤꯛ ꯑꯩꯈꯣꯏ ꯁꯄ꯭ꯂꯥꯏ ꯇꯧꯔꯤ ꯍꯥꯏꯇꯥꯔꯦꯀꯣ꯫ ꯑꯗꯨꯅ ꯁꯤꯒꯤ ꯐꯤꯕꯝꯁꯤꯗ ꯃꯥꯅ ꯉꯁꯥꯏ ꯍꯥꯏꯕꯗꯨꯅꯤ, ꯉꯁꯥꯏ ꯃꯃꯥꯡꯗ ꯉꯁꯥꯏ ꯋꯥꯍꯩ ꯑꯃ ꯌꯥꯎꯈꯤ, ꯃꯌꯥꯝ ꯇꯧꯕꯁꯤ ꯑꯣꯏꯗꯣꯔꯤꯕ꯭ꯔꯥꯅꯦ ꯍꯥꯏꯗꯅ ꯃꯤꯌꯥꯝꯅꯁꯨ ꯍꯪꯅꯕ ꯄꯣꯠ ꯂꯩ꯫ ꯑꯗꯣ ꯃꯤꯌꯥꯝꯒꯤ ꯃꯨꯞꯃꯦꯟ ꯍꯥꯏꯁꯤꯗꯤ ꯃꯤꯌꯥꯝꯒꯤ ꯃꯨꯞꯃꯦꯟꯗ ꯑꯣꯏꯈꯤꯗꯕ ꯀꯗꯥꯏ ꯐꯥꯎꯕ ꯌꯥꯎꯈꯤ? ꯂꯣꯏ ꯌꯥꯎꯏ꯫ ꯃꯤꯌꯥꯝꯒꯤ ꯃꯨꯞꯃꯦꯟꯅ ꯂꯣꯏꯅ ꯉꯝꯈꯤ꯫ ꯄ꯭ꯔꯤꯊꯤꯕꯤꯒꯤ ꯐꯥꯎꯔ ꯐꯥꯎꯕ ꯑꯩꯈꯣꯏꯒꯤ ꯏꯇꯂꯤꯒꯤ ꯑꯩꯈꯣꯏ ꯄꯥꯡꯒꯜ ꯂꯩꯈ꯭ꯔꯕ ꯃꯨꯁꯣꯂꯤꯅꯤ ꯃꯤꯌꯥꯝꯅꯅꯤ ꯀꯩꯅꯣ ꯇꯧꯔꯤꯁꯦ꯫ ꯑꯗꯩ ꯍꯤꯠꯂꯔ, ꯃꯤꯌꯥꯝꯅ ꯂꯩꯇꯕ, ꯑꯗꯒꯤ ꯑꯅꯧ ꯑꯅꯧꯕ ꯃꯤꯔꯣꯜꯗ ꯃꯣꯗꯔꯟꯒꯤ ꯑꯣꯏꯕ ꯄꯣꯠꯁꯤꯗ, ꯍꯣꯏ, ꯇꯣꯉꯥꯟ ꯇꯣꯉꯥꯟꯕ ꯃꯤꯠꯌꯦꯡꯗ ꯑꯃꯦꯔꯤꯀꯥꯒꯤ ꯄꯨꯊꯣꯔꯛꯄ ꯃꯣꯏꯒꯤ ꯔꯤꯖꯤꯝ ꯆꯦꯟꯖꯀꯤ ꯑꯥꯏꯗꯤꯌꯥꯅꯤꯕꯨ ꯍꯥꯏꯔꯁꯨ, ꯑꯃꯕꯨ ꯍꯥꯏꯔꯁꯨ, ꯑꯃꯕꯨ ꯍꯥꯏꯔꯕꯁꯨ, ꯃꯤꯌꯥꯝꯒꯤ ꯃꯨꯞꯃꯦꯟꯁꯤꯗꯤ ꯊꯤꯡꯕ ꯉꯝꯃꯣꯏꯕ꯫ ꯑꯗꯨꯒ ꯑꯩꯈꯣꯏꯅ ꯉꯁꯤ ꯆꯪꯉꯛꯏꯕ ꯄꯣꯠꯁꯤꯗꯤ ꯀꯅꯥꯒꯨꯝꯕ ꯏꯟꯇꯔꯅꯦꯁꯅꯦꯜꯒꯤ ꯅꯠꯇ꯭ꯔꯒ ꯐꯣꯔꯦꯟꯒꯤ ꯑꯃꯠꯇ ꯌꯥꯎꯗꯕ ꯀꯩꯅꯣꯅꯦꯕ꯫ ꯑꯩꯈꯣꯏꯗꯤ ꯄꯤꯌꯣꯔ ꯑꯩꯈꯣꯏꯅ ꯃꯥꯡꯗ ꯎꯠꯂꯤꯕ, ꯇꯥꯔꯤꯕ ꯍꯧꯖꯤꯛꯁꯤ ꯀꯔꯤꯒꯨꯝꯕ ꯁꯦꯟꯁꯁ ꯇꯧꯈꯤꯕ ꯇꯥꯔꯒꯗꯤ, ꯒꯚꯔꯟꯃꯦꯟ ꯑꯣꯐ ꯏꯟꯗꯤꯌꯥꯒꯤ ꯍꯥꯟꯅ ꯃꯃꯥꯡ ꯃꯃꯥꯡꯗ 84 ꯑꯦꯃꯦꯟꯃꯦꯟ ꯍꯥꯏꯅ ꯑꯗꯨꯗ ꯇꯧꯔꯒ ꯂꯩꯕ ꯗꯦꯂꯤꯃꯤꯇꯦꯁꯟ ꯇꯧꯗꯔꯛꯇꯕ ꯌꯥꯗꯕꯅꯤꯅ, ꯗꯦꯂꯤꯃꯤꯇꯦꯁꯟ ꯁꯣꯏꯗꯅ ꯇꯧꯔꯅꯤ꯫ ꯗꯦꯂꯤꯃꯤꯇꯦꯁꯟ ꯇꯧꯔꯛꯄ ꯃꯇꯝꯗ ꯑꯩꯈꯣꯏꯒꯤ ꯁꯦꯟꯁꯁ ꯇꯧꯈꯤꯗ꯭ꯔꯒꯗꯤ ꯃꯥ ꯗꯦꯂꯤꯃꯤꯇꯦꯁꯟ ꯇꯧꯔꯣꯏꯗꯣꯏꯅꯦꯕ꯫ ꯑꯩꯈꯣꯏꯒꯤ ꯑꯇꯣꯞꯄ ꯇꯧꯔꯒꯁꯨ ꯃꯅꯤꯄꯨꯔ ꯇꯧꯔꯣꯏꯗꯣꯏꯅꯦꯕ꯫ ꯑꯗꯨꯃꯥꯏꯅ ꯃꯤꯒꯤ ꯗꯦꯂꯤꯃꯤꯇꯦꯁꯟ ꯇꯧꯅꯅꯕ ꯃꯆꯥꯛ ꯑꯃ ꯑꯩꯈꯣꯏꯅ ꯄꯤꯒꯨꯝꯁꯦ ꯍꯥꯏꯕꯅꯦꯕ꯫ ꯗꯦꯂꯤꯃꯤꯇꯦꯁꯟ ꯇꯧꯈꯤꯕ ꯃꯇꯝꯗ ꯉꯁꯥꯏ ꯊꯣꯛꯂꯛꯀꯗꯕ ꯃꯌꯥꯝ, ꯍꯧꯖꯤꯛꯁꯨ ꯍꯥꯟꯅ 13 ꯂꯩꯔꯝꯕꯗꯒꯤ ꯁꯨꯞꯅꯇꯒꯤ 1 ꯂꯩꯔꯝꯕꯗꯒꯤ 10 ꯌꯧꯈꯠꯂꯛꯏꯅꯤ꯫ ꯖꯦꯟ 2001, ꯑꯩꯈꯣꯏ ꯍꯥꯏꯅꯤꯡꯗꯦ ꯇꯧꯕꯅꯤ꯫ 13ꯅꯤ ꯍꯧꯖꯤꯛ ꯆꯠꯈꯤꯗꯦ꯫ 2027ꯒꯤꯗ ꯀꯔꯤꯒꯨꯝꯕ ꯆꯠꯈ꯭ꯔꯗꯤ, ꯑꯦꯠꯂꯤꯁ ꯌꯥꯝꯗ꯭ꯔꯕ ꯁꯤꯠ 13 ꯆꯠꯈꯤꯒꯗꯣꯏꯅꯦꯕ꯫ ꯆꯠꯈꯤꯗ꯭ꯔꯕ 13ꯁꯦ ꯀꯗꯥꯏꯗ ꯆꯠꯈꯤꯗꯣꯏꯅꯣ? ꯅꯥꯒꯥꯗ ꯆꯠꯈꯤꯒꯗꯕꯅꯦ, ꯀꯨꯀꯤꯗ ꯆꯠꯈꯤꯒꯗꯣꯏꯅꯦꯕ꯫ ꯍꯧꯖꯤꯛ ꯍꯧꯖꯤꯛ ꯂꯩꯔꯤꯕ ꯄꯣꯂꯤꯇꯤꯀꯦꯜꯒꯤ ꯑꯣꯏꯕꯁꯤꯗ ꯃꯩꯇꯩꯒ ꯅꯥꯒꯥꯒ ꯄꯨꯜꯂꯒ 50ꯅꯦ ꯂꯩꯁꯦ꯫ ꯁꯤ ꯂꯩꯍꯧꯔꯤꯕ 10ꯅꯦ꯫ ꯂꯩꯔꯤꯕ 50 ꯑꯗꯨꯅ ꯌꯨꯅꯤꯇꯤ ꯑꯣꯏꯔꯀꯥꯟꯗ 10ꯗꯨꯅ ꯀꯩꯗꯧ ꯉꯝꯗꯣꯔꯤꯒꯦꯕ? ꯑꯣꯖꯥ, ꯆꯨꯝꯃꯤꯀꯣ? 10 ꯈꯛ ꯂꯩꯕꯗꯨꯅ ꯗꯣꯃꯤꯅꯦꯟ ꯇꯧꯈꯠꯂꯛꯏ ꯇꯥꯟꯖꯥꯁꯤꯗ ꯑꯃꯨꯛ ꯃꯥꯅ ꯍꯧꯖꯤꯛ ꯄ꯭ꯂꯁ ꯇꯧꯁꯤꯜꯂꯒꯗꯤ 17 ꯑꯃ ꯄ꯭ꯂꯁ ꯅꯠꯇ꯭ꯔꯒ ꯃꯉꯥ ꯄ꯭ꯂꯁ ꯇꯧꯁꯤꯜꯂꯛꯑꯣ꯫ ꯑꯗꯨꯅ ꯒꯦꯟ ꯑꯣꯏꯔꯛꯀꯗꯕ꯫ ꯁꯤꯗ ꯑꯃꯨꯛ ꯅꯥꯒꯥꯒꯤ ꯀꯥꯡꯕꯨꯁꯤꯡꯁꯦ ꯑꯩꯈꯣꯏꯗꯤ ꯑꯃꯨꯛ NPFꯅ ꯍꯥꯏꯖꯤꯜꯂꯛꯀꯅꯤ, ꯑꯃꯅ BJPꯅ ꯑꯃꯨꯛ ꯍꯥꯏꯖꯤꯜꯂꯛꯀꯅꯤ, ꯑꯃꯅ ꯀꯪꯒ꯭ꯔꯦꯁꯅ ꯑꯃꯨꯛ ꯍꯥꯏꯖꯤꯜꯂꯛꯀꯅꯤ ꯍꯥꯏꯗꯅ꯫ ꯑꯥꯏꯗꯤꯌꯥꯗꯨꯕꯨꯀꯣ꯫ ꯑꯗꯨꯅ ꯃꯔꯥꯡ ꯃꯔꯥꯡ ꯂꯧꯔꯒ ꯃꯣꯏꯅ ꯄꯣꯂꯤꯇꯤꯀꯦꯜ ꯁꯨꯡꯁꯣꯏꯅ ꯄꯥꯏꯒꯤꯅꯦꯕ꯫ ꯑꯗꯨꯅ ꯃꯈꯣꯏꯅ ꯍꯧꯖꯤꯛ ꯌꯥꯝꯅ ꯍꯣꯝꯂꯦꯟ, ꯑꯩꯈꯣꯏ ꯉꯁꯥꯏ ꯃꯌꯥꯝꯅ ꯍꯥꯏꯖꯕꯗꯣ, ꯂꯦꯟꯒꯤ ꯑꯣꯏꯕ ꯑꯆꯧꯕ ꯏꯁꯨ ꯑꯃꯗ ꯃꯣꯏꯅ ꯁꯤꯖꯤꯟꯅꯔꯤꯁꯤ ꯑꯦꯟꯁꯦꯁꯇ꯭ꯔꯦꯜ ꯂꯦꯟ ꯍꯥꯏꯅ ꯑꯃ ꯁꯤꯖꯤꯟꯅꯔꯤꯁꯦ꯫ ꯀꯨꯀꯤ ꯑꯦꯟꯁꯦꯁꯇ꯭ꯔꯦꯜ ꯂꯦꯟ ꯍꯥꯏꯁꯦ, ꯁꯤꯒꯤ ꯋꯥꯍꯩꯁꯤ ꯌꯥꯝ ꯂꯨꯕ ꯋꯥꯍꯩꯅꯤ, ꯏꯔꯥꯏ ꯂꯥꯏꯕ ꯋꯥꯍꯩ ꯅꯠꯇꯦ꯫ ꯃꯥꯅ ꯃꯤꯇꯣꯞ ꯃꯥꯅ, ꯏꯂꯤꯒꯦꯜ ꯏꯃꯤꯒ꯭ꯔꯦꯟꯠ ꯍꯥꯏꯗꯣꯏꯅꯤꯀꯣ, ꯏꯂꯤꯒꯦꯜ ꯏꯃꯤꯒ꯭ꯔꯦꯟꯠ ꯃꯤꯇꯣꯞ ꯃꯥꯅ ꯁꯤꯇꯤꯖꯟ ꯑꯃꯒꯤ, ꯅꯠꯇ꯭ꯔꯒ ꯑꯩꯁꯦ ꯁꯤꯒꯤ ꯂꯝꯁꯤꯒꯤ ꯏꯟꯗꯤꯖꯤꯅꯁ ꯄꯤꯄꯜ ꯑꯃꯅꯤꯅ ꯍꯥꯏꯕ ꯇꯥꯔꯒꯗꯤ, ꯃꯥꯁꯤ ꯂꯦꯟꯗꯨꯒ ꯃꯥꯒꯤ ꯃꯔꯤ ꯂꯩꯅꯕ ꯃꯊꯧ ꯇꯥꯏ ꯍꯥꯏꯕꯁꯦ ꯌꯨꯅꯥꯏꯇꯦꯗ ꯅꯦꯁꯟꯁꯀ ꯄꯤꯕ ꯄꯣꯠ ꯑꯃꯅꯦꯕ ꯀꯣ꯫ ꯑꯗꯨꯅ ꯑꯩ ꯁꯤꯒꯤ ꯂꯝꯁꯦ ꯑꯩꯒꯤ ꯏꯄꯥ ꯏꯄꯨꯁꯤꯡꯒꯤ ꯂꯝꯅꯤ ꯍꯥꯏꯕ ꯌꯥꯅꯅꯕꯒꯤꯗꯃꯛꯇ ꯑꯦꯟꯁꯦꯁꯇ꯭ꯔꯦꯜ ꯂꯦꯟ ꯍꯥꯏꯕ ꯋꯥꯍꯩꯁꯦ ꯁꯤꯖꯤꯟꯅꯔꯤꯅꯦꯕ꯫ ꯁꯤꯁꯨ we need to know, ꯑꯩꯈꯣꯏ ꯈꯪꯕ ꯃꯊꯧ ꯇꯥꯏ꯫ ꯃꯤꯅ ꯇꯧꯔꯤꯁꯤ ꯌꯥꯝ ꯌꯥꯝ ꯋꯥꯡꯅ ꯄ꯭ꯔꯣꯖꯦꯛ ꯇꯧꯈ꯭ꯔꯕꯅꯦꯕ꯫ ꯄꯨꯝꯅꯃꯛꯁꯤꯡꯁꯦ ꯑꯩꯈꯣꯏꯅ ꯊꯨꯒꯥꯏꯅꯕ, ꯑꯩꯈꯣꯏꯅ ꯉꯝꯖꯕ ꯂꯦꯚꯦꯜꯗ ꯈꯔ ꯍꯣꯠꯅꯖꯕꯅꯦꯕ꯫ ꯑꯩꯈꯣꯏꯒꯤ ꯄꯤꯛꯈ꯭ꯔꯕ, ꯑꯩꯈꯣꯏꯅ ꯉꯝꯖꯕ ꯈꯖꯤꯛꯇꯪ ꯂꯩꯖꯕ ꯅꯣꯂꯦꯖꯁꯤꯅ ꯑꯗꯨꯛ ꯆꯥꯎꯔꯕ ꯄꯣꯠꯁꯤ ꯑꯩꯈꯣꯏ ꯇꯧꯅꯕ ꯍꯣꯠꯅꯔꯤꯅꯤ꯫ Then ꯑꯗꯨꯒꯤ ꯃꯊꯛꯇ ꯃꯥꯅ ꯄꯣꯂꯤꯇꯤꯀꯦꯜ ꯄꯋꯥꯔ ꯄꯥꯏꯔꯤꯁꯦ ꯑꯩꯈꯣꯏ ꯃꯅꯤꯄꯨꯔ ꯈꯛꯇꯔꯥ ꯍꯥꯏꯔꯒꯗꯤ ꯅꯠꯇꯦꯕ꯫ ꯏꯟꯗꯤꯌꯥꯒꯤ ꯑꯣꯏꯕ ꯍꯧꯖꯤꯛ ꯄ꯭ꯔꯥꯏꯝ ꯃꯤꯅꯤꯁꯇꯔ ꯑꯣꯐꯤꯁꯇ ꯍꯥꯎ ꯃꯦꯅꯤ ꯑꯣꯐꯤꯁꯥꯔ ꯀꯌꯥꯝ ꯂꯩꯔꯦ? ꯁꯤ ꯋꯥꯍꯩꯁꯤꯗꯗꯤ ꯅꯨꯡꯉꯥꯏꯇ꯭ꯔꯦꯀꯣ꯫ ꯃꯔꯝꯗꯤ ꯅꯨꯡꯁꯤꯅꯁꯤ ꯍꯥꯏꯔꯒ ꯑꯗꯨꯃꯥꯏꯅ ꯉꯥꯡꯉꯦꯅ꯫ ꯑꯗꯨꯕꯨ ꯑꯩꯈꯣꯏꯅ ꯍꯧꯖꯤꯛ ꯍꯥꯏꯔꯤꯕ ꯄꯣꯠꯁꯤꯗꯤ ꯑꯗꯨꯒꯨꯝꯕ ꯍꯥꯟꯅꯒꯤ ꯀꯩꯅꯣ ꯑꯣꯏꯅ ꯄꯣꯠꯇꯨ ꯅꯠꯇꯦ, ꯏꯂꯤꯒꯦꯜ ꯏꯃꯤꯒ꯭ꯔꯦꯟꯠ ꯂꯥꯛꯄ ꯀꯥꯡꯕꯨꯁꯤꯡꯗꯨꯅꯦꯕ꯫ ꯃꯔꯝꯅ ꯑꯩꯈꯣꯏꯅ NRC ꯍꯥꯏꯔꯤꯕ ꯏꯠꯁꯦꯜꯐꯁꯤꯗ ꯃꯥꯅ ꯃꯤꯟ ꯇꯧꯔꯤꯁꯤ 1980ꯁꯗ ꯑꯩꯈꯣꯏ ꯏꯅꯈꯤꯕ ꯄꯣꯏꯟꯠ 16ꯀꯤ ꯃꯅꯨꯡꯗ AMSU, government of Manipur ꯏꯅꯈꯤꯕ, then 1994ꯗ ꯏꯅꯈꯤꯕꯗꯨꯗ ꯄꯣꯏꯟꯠ ꯅꯤꯄꯥꯟ ꯑꯃ, ꯃꯗꯨꯗ ꯏꯟꯀ꯭ꯂꯨꯗ ꯇꯧꯔꯤꯁꯦ 1951ꯗ ꯀꯠ ꯑꯣꯐ ꯕꯦꯁ ꯏꯌꯥꯔ ꯑꯣꯏꯔꯒ, ꯃꯗꯨꯒꯤ ꯃꯃꯥꯡꯗ ꯂꯩꯔꯝꯕ ꯀꯥꯡꯕꯨꯁꯤꯡꯗꯨꯗꯤ ꯑꯩꯈꯣꯏ ꯃꯅꯤꯄꯨꯔꯤꯅꯤ ꯍꯥꯏꯅ ꯌꯥꯅꯁꯦ ꯍꯥꯏꯕꯅꯤ꯫ ꯃꯗꯨꯒꯤ ꯃꯇꯨꯡꯗ ꯂꯥꯛꯄ ꯀꯥꯡꯕꯨꯁꯤꯡꯗꯨꯗꯤ ꯏꯂꯤꯒꯦꯜ ꯏꯃꯤꯒ꯭ꯔꯦꯟꯠꯅꯤ ꯍꯥꯏꯕꯗꯨꯅꯦꯕ꯫ ꯑꯗꯨ ꯍꯧꯖꯤꯛ ꯂꯩꯔꯤꯕ ꯀꯥꯡꯕꯨ, ꯇꯧꯔꯤꯕ ꯀꯥꯡꯕꯨꯁꯤꯡꯁꯦ ꯏꯂꯤꯒꯦꯜ ꯏꯃꯤꯒ꯭ꯔꯦꯟꯠ ꯃꯌꯥꯝꯅ ꯇꯧꯔꯛꯄ ꯀꯥꯡꯕꯨꯅꯦꯕ꯫ ꯑꯣꯖꯥꯅꯁꯨ ꯀꯨꯀꯤꯒꯤ ꯃꯌꯥꯝ ꯑꯃ ꯄꯨꯝꯅꯃꯛ ꯃꯔꯤ ꯃꯇꯥ ꯈꯪ ꯆꯥꯟꯅꯕ ꯃꯌꯥꯝ ꯂꯩꯔꯤꯅꯦꯕ꯫ ꯃꯣꯏꯗ ꯍꯪꯉꯁꯨ ꯈꯪꯅꯦꯕ꯫ ꯍꯥꯟꯅ ꯃꯃꯥꯡꯗ ꯁꯦ ꯁꯝ ꯁꯣ ꯀꯣꯜ ꯑꯩꯈꯣꯏꯅ 1870ꯗꯒꯤ ꯂꯥꯛꯏꯅꯦꯕꯨ ꯍꯥꯏꯔꯁꯨ, 1850ꯗꯒꯤ ꯅꯔꯁꯤꯡꯒꯤ ꯃꯇꯝꯗ ꯂꯥꯛꯏꯅꯦꯕꯨ ꯍꯥꯏꯔꯁꯨ, ꯍꯥꯟꯅ ꯂꯩꯔꯝꯕ ꯀꯥꯡꯕꯨꯗꯨꯃꯗꯤ ꯑꯗꯨꯝ ꯋꯥꯈꯜꯂꯣꯟ ꯈꯔ ꯃꯥꯟꯅꯕ꯭ꯔꯥ ꯍꯥꯏꯅ ꯈꯜꯂꯤ꯫ ꯑꯗꯨꯕꯨ ꯍꯤꯡꯅꯅꯕ, ꯁꯔꯚꯥꯏꯚ ꯇꯧꯅꯅꯕꯒꯤꯗꯃꯛ ꯆꯦꯜꯂꯛꯈꯤꯕ, ꯃꯔꯨꯑꯣꯏꯅ 1968ꯇ ꯕ꯭ꯔꯃꯥꯗ ꯆꯥꯎꯅ ꯄꯥꯡꯊꯣꯛꯈꯤꯕ ꯀꯣꯗꯥꯃꯤ ꯑꯣꯄꯔꯦꯁꯟ ꯍꯥꯏꯗꯅ, ꯕ꯭ꯔꯃꯥ ꯑꯩꯈꯣꯏꯅ ꯂꯩꯔꯤꯕ ꯀꯨꯀꯤ ꯑꯣꯇꯣꯅꯣꯃꯁ ꯁ꯭ꯇꯦꯠ ꯑꯃ ꯇꯥꯜꯂꯨꯕ꯫ ꯑꯗꯨꯅ ꯕ꯭ꯔꯃꯥꯒꯤ ꯃꯤꯂꯤꯇꯔꯤ ꯖꯨꯟꯇꯥꯅ ꯃꯥꯏꯅꯣꯔꯤꯇꯤ ꯑꯣꯏꯅ ꯂꯩꯕ, ꯑꯗꯨꯒ ꯑꯟꯔꯤꯀꯣꯛꯅꯥꯏꯖ ꯏꯊꯅꯤꯛ ꯇ꯭ꯔꯥꯏꯕ ꯑꯣꯏꯅ ꯂꯩꯔꯤꯕ ꯑꯩꯈꯣꯏꯒꯤ 135ꯀꯤ ꯃꯅꯨꯡꯗ ꯏꯟꯀ꯭ꯂꯨꯗ ꯇꯧꯗꯕ ꯅꯈꯣꯏꯅ, ꯑꯟꯔꯤꯀꯣꯛꯅꯥꯏꯖ ꯑꯣꯏꯔꯤꯕ ꯅꯈꯣꯏꯅ ꯑꯩꯈꯣꯏꯗ ꯀꯩꯗꯧꯕꯒꯤ ꯑꯣꯇꯣꯅꯣꯃꯁ ꯇꯥꯜꯂꯛꯏꯅꯣꯅ ꯃꯗꯨꯗ ꯇꯧꯈꯤꯕ ꯁ꯭ꯇ꯭ꯔꯥꯏꯛ ꯇꯧꯈꯤꯕꯗ ꯆꯦꯜꯂꯛꯈꯤꯕ ꯃꯌꯥꯝꯁꯤꯡꯒꯤ ꯃꯅꯨꯡꯗꯅꯦꯕ ꯉꯁꯥꯏ ꯑꯣꯖꯥꯅ ꯉꯁꯥꯏ ꯄꯨꯊꯣꯛꯏꯗꯣ꯫ ꯑꯩꯈꯣꯏꯒꯤ ꯄꯧꯈꯥꯏ ꯍꯥꯎꯀꯤꯞꯅ ꯄꯩꯁꯥ ꯇꯧꯈꯤꯕꯒꯤ KSC ꯄꯥꯟꯕ ꯃꯇꯝꯗꯨꯗ ꯑꯩꯈꯣꯏ ꯌꯨꯅꯤꯌꯟ ꯍꯣꯝ ꯃꯤꯅꯤꯁꯇꯔꯒꯤ ꯖꯣꯏꯟ ꯁꯦꯀ꯭ꯔꯦꯇꯔꯤ ꯑꯣꯏꯕꯗ ꯃꯥꯅ ꯇꯧꯅꯤꯡꯉꯤꯕ ꯑꯗꯨꯒꯤ ꯀꯩꯅꯣꯗꯨꯅꯦꯕ꯫ ꯑꯗꯨꯗ ꯂꯩꯈꯤꯕ, ꯆꯦꯜꯂꯛꯈꯤꯕ ꯌꯨꯝ 1500 ꯃꯌꯥꯝ ꯌꯥꯎꯔꯤ꯫ ꯃꯗꯨꯒꯤ ꯃꯆꯥ ꯃꯁꯨ ꯃꯌꯥꯝꯁꯤꯡꯗꯣ ꯀꯗꯥꯏ ꯆꯠꯈ꯭ꯔꯕꯒꯦ? ꯏꯚꯟ ꯂꯥꯟ ꯇꯧꯔꯝꯗꯥꯏꯒꯤ ꯈ꯭ꯋꯥꯏꯗꯒꯤ ꯂꯦꯇꯦꯁ ꯑꯣꯏꯅ ꯇꯧꯈꯤꯕ ꯁ꯭ꯇ꯭ꯔꯥꯏꯛꯇ 2019ꯗꯅꯤ꯫ 2019ꯁꯤ ꯀꯣꯚꯤꯗꯀꯤ ꯃꯇꯝꯅꯤ꯫ ꯀꯣꯚꯤꯗꯀꯤ ꯃꯇꯝꯗꯨꯗ ꯃꯣꯔ ꯗꯦꯟ 5000 ꯍꯦꯟꯅ ꯂꯥꯛꯈ꯭ꯔꯕꯅꯦ꯫ ꯃꯗꯨ ꯑꯩꯈꯣꯏ ꯈꯪꯈ꯭ꯔꯕꯅꯦꯕ꯫ ꯃꯗꯨꯒꯤ ꯍꯥꯏꯔꯤꯕ ꯀꯥꯡꯕꯨ ꯃꯌꯥꯝꯁꯤꯡꯗꯨꯗꯤ ꯃꯗꯨ ꯀꯃꯥꯏꯅ ꯇꯧꯅ ꯑꯩꯈꯣꯏꯅ ꯀꯗꯥꯏꯗ ꯊꯝꯒꯗꯒꯦ ꯍꯥꯏꯕꯁꯨ ꯑꯩꯈꯣꯏꯁꯨ ꯌꯥꯎꯔꯒ ꯍꯥꯟꯅꯒꯤ ꯃꯃꯥꯡꯒꯤ ꯑꯣꯏꯔꯝꯕ ꯆꯤꯐ ꯃꯤꯅꯤꯁꯇꯔꯗ ꯍꯥꯏꯔꯤꯅꯦꯕ, ꯃꯤ ꯃꯌꯥꯝ ꯆꯪꯉꯦ, ꯃꯁꯤ ꯀꯃꯥꯏꯅ ꯊꯝꯁꯤꯒꯦꯅ꯫ ꯃꯇꯝꯗꯨꯗ ꯀꯨꯀꯤ ꯏꯟꯄꯤꯒꯤ ꯑꯩꯈꯣꯏꯒꯤ ꯄ꯭ꯔꯁꯤꯗꯦꯟ ꯑꯣꯏꯕꯁꯦ ꯑꯩꯈꯣꯏ ꯈꯩꯃꯥꯡ ꯆꯣꯡꯂꯣꯏ ꯀꯧꯋꯦ꯫ ꯈꯩꯃꯥꯡ ꯆꯣꯡꯂꯣꯏ ꯇꯧꯔꯒ ꯃꯗꯨ ꯀꯃꯥꯏꯅ ꯊꯝꯁꯤꯒꯦ ꯍꯥꯏꯅ ꯑꯩꯈꯣꯏꯁꯨ ꯌꯥꯎꯔꯤꯅꯦꯕ, ꯆꯪꯗꯅ ꯃꯣꯏ ꯃꯁꯥꯅꯁꯨ ꯍꯥꯏꯖꯔꯤꯅꯦꯕ꯫ Then ꯑꯃꯅ ꯌꯥꯝꯅ ꯄꯨꯛꯅꯤꯡ ꯌꯥꯝ ꯅꯨꯡꯁꯤꯅꯤꯡꯉꯥꯏ ꯑꯣꯏꯕ ꯑꯃꯅ, ꯍꯧꯖꯤꯛ ꯑꯩꯈꯣꯏꯅ ꯆꯠꯈ꯭ꯔꯒ ꯆꯥꯟꯗꯦꯜꯒꯤ ꯗꯤꯁꯇ꯭ꯔꯤꯛꯀꯤ ꯃꯅꯨꯡꯗ ꯂꯩꯔꯤꯕ ꯑꯩꯈꯣꯏꯒꯤ ꯀꯩꯅꯣꯗꯣ, ꯑꯩꯈꯣꯏꯒꯤ ꯃꯩꯇꯩꯒꯤ ꯈꯨꯜꯗꯣ ꯀꯩ? ꯀ꯭ꯋꯥ ꯌꯣꯟꯕ ꯀ꯭ꯋꯥꯊꯥ꯫ ꯀ꯭ꯋꯥꯊꯥꯒꯤ ꯍꯦꯛ ꯑꯋꯥꯡ ꯊꯪꯕꯗ ꯂꯩꯕ ꯑꯩꯈꯣꯏꯒꯤ ꯕꯣꯔꯗꯔ ꯄꯤꯂꯔ ꯅꯝꯕꯔ 85, 86, 87, 88, 89 ꯐꯥꯎꯕꯁꯦ ꯁꯤꯒꯤ ꯃꯅꯨꯡꯗ ꯃꯔꯤꯡꯅ ꯇꯥꯕꯅꯦꯕ꯫ ꯕꯣꯔꯗꯔ ꯃꯌꯥꯗꯅꯤꯀꯣ꯫ ꯃꯔꯤꯡꯅ ꯇꯥꯕꯁꯤ ꯃꯁꯤꯗ ꯑꯁꯥꯝ ꯔꯥꯏꯐꯜꯒꯤ ꯄꯣꯁ ꯑꯅꯤ ꯂꯩꯌꯦꯕ꯫ ꯍꯥꯏꯔꯤꯕ 85, 86, 87, 88, 89 ꯁꯤꯒꯤ ꯄꯣꯁ ꯕꯣꯔꯗꯔ ꯄꯤꯂꯔ ꯃꯥꯞ ꯃꯉꯥꯁꯤꯒꯤ ꯃꯅꯨꯡꯗ ꯑꯁꯥꯝ ꯔꯥꯏꯐꯜ ꯀꯦꯝ ꯑꯆꯧꯕ ꯑꯅꯤ ꯑꯩꯈꯣꯏꯔꯣꯝꯗ ꯂꯩꯌꯦꯕ꯫ ꯍꯥꯏꯔꯤꯕ ꯀꯦꯝ ꯑꯅꯤꯁꯤꯅ ꯀꯃꯥꯏꯅ ꯇꯧꯒꯦ ꯍꯥꯏꯕ ꯃꯇꯝꯗ, ꯑꯁꯣꯝ ꯊꯪꯅꯗ ꯂꯩꯕ ꯑꯁꯣꯝꯒꯤ ꯇꯣꯡꯖꯥꯡ ꯍꯥꯏꯕ꯭ꯔꯥ ꯀꯃꯥꯏ, ꯃꯣꯏꯒꯤ ꯕ꯭ꯔꯃꯥꯒꯤ, ꯃꯗꯨꯗ ꯃꯤꯂꯤꯇꯔꯤ ꯁ꯭ꯇ꯭ꯔꯥꯏꯛ ꯇꯧꯔꯛꯄ ꯃꯇꯝꯗ ꯃꯌꯥꯝ ꯑꯃ ꯆꯦꯜꯂꯛꯈꯤꯕ꯫ ꯉꯔꯥꯡ ꯅꯍꯥꯟꯒꯤ ꯋꯥꯔꯤꯅꯤꯀꯣ꯫ ꯆꯪꯁꯤꯜꯂꯛꯈꯤꯕ ꯃꯌꯥꯝꯁꯤꯡꯁꯦ ꯚꯤꯂꯦꯖꯔꯁꯨ ꯌꯥꯎꯏ, KDF, PDFꯁꯨ ꯌꯥꯎꯋꯦꯕꯀꯣ꯫ ꯆꯦꯜꯂꯛꯈꯤꯕ ꯃꯌꯥꯝꯁꯤꯡꯁꯤ ꯆꯦꯟꯁꯤꯜꯂꯛꯄ ꯃꯇꯝꯗ ꯃꯔꯤꯡ ꯀꯥꯡꯕꯨꯅ ꯀꯤꯗꯨꯅ ꯍꯧꯖꯤꯛ ꯃꯐꯝꯗꯨꯗ ꯀꯅꯥꯝ ꯂꯩꯇ꯭ꯔꯦꯕ꯫ ꯂꯩꯔꯤꯕ ꯃꯈꯣꯏ ꯈꯨꯟ ꯂꯩꯔꯝꯕꯁꯤꯡꯗꯣ ꯂꯣꯏ ꯆꯦꯟꯊꯣꯔꯛꯑꯦꯕ, ꯃꯔꯤꯡ ꯀꯥꯡꯕꯨꯁꯤꯡꯁꯦ꯫ ꯑꯗꯨꯒ ꯍꯥꯏꯔꯤꯕ ꯀꯥꯡꯕꯨꯁꯤꯡꯗꯨꯗ ꯑꯁꯥꯝ ꯔꯥꯏꯐꯜꯁꯤꯡꯗꯨꯅ ꯌꯨꯝ ꯁꯥꯕꯤꯔꯒ ꯂꯩꯍꯜꯂꯦꯕ꯫ ꯌꯨꯝ ꯁꯥꯕꯒꯤ ꯄꯩꯁꯥ ꯀꯗꯥꯏꯗꯅꯣ ꯍꯥꯏꯗ ꯑꯩꯈꯣꯏ ꯅꯧꯅ ꯄꯨꯊꯣꯛꯈꯤꯕ VBG, VB ꯔꯥꯝꯖꯤ ꯍꯥꯏꯕ꯭ꯔꯥ ꯀꯩꯅꯣ ꯑꯃ ꯄꯨꯊꯣꯛꯈꯤꯕꯅꯦꯕ꯫ ꯑꯩꯈꯣꯏꯒꯤ ꯑꯣꯜ ꯏꯟꯗꯤꯌꯥꯒꯤ ꯕꯣꯔꯗꯔꯗ ꯂꯩꯔꯤꯕ, ꯑꯩꯈꯣꯏꯒꯤ ꯔꯤꯃꯣꯠ ꯕꯣꯔꯗꯔꯗ ꯂꯩꯔꯤꯕ ꯀꯥꯡꯕꯨ ꯃꯌꯥꯝꯁꯤꯡꯒꯤ ꯌꯨꯝꯗ ꯐ꯭ꯔꯤ ꯁꯥꯟꯅꯅꯕ ꯍꯥꯏꯅ ꯑꯃ ꯄꯨꯊꯣꯛꯈꯤꯕꯅꯦ꯫ ꯃꯗꯨꯒꯤ ꯀꯩꯅꯣ ꯇꯧꯕ ꯃꯌꯥꯝ ꯁꯥꯈꯤꯅꯦ꯫ ꯁꯤꯒꯨꯝꯕꯁꯦ ꯈꯪꯅ ꯎꯕ ꯑꯃꯁꯨꯡ ꯈꯪꯗꯕ ꯃꯌꯥꯝ ꯑꯃ ꯂꯩꯈ꯭ꯔꯦꯕ꯫ ꯁꯤꯒꯨꯝꯕ ꯃꯌꯥꯝꯁꯦ ꯂꯧꯊꯣꯛꯎ ꯍꯥꯏꯕꯅꯦꯕ ꯑꯩꯈꯣꯏꯅ ꯍꯥꯏꯁꯦ꯫ ꯂꯧꯊꯣꯛꯁꯤ꯫ ꯑꯁꯤꯒꯨꯝꯕ ꯂꯧꯊꯣꯛꯅꯕ ꯏꯃꯥꯡꯗ ꯎꯔꯕ, ꯈꯪꯅ ꯗꯣꯀꯨꯃꯦꯟ ꯑꯣꯏꯅ ꯎꯔꯕ, ꯃꯤꯠꯃꯥꯡꯗ ꯎꯔꯕ ꯀꯥꯡꯕꯨꯁꯤꯡꯒꯤ ꯑꯁꯤꯗ ꯑꯩꯈꯣꯏꯅ ꯃꯨꯞꯃꯦꯟ ꯇꯧꯕꯁꯦ, ꯑꯩꯈꯣꯏꯒ ꯑꯁꯤꯒꯨꯝꯕ ꯌꯥꯝ ꯆꯪꯉꯛꯈ꯭ꯔꯦ꯫ ꯑꯁꯤꯒꯨꯝꯕ ꯌꯥꯝ ꯆꯪꯉꯛꯄꯅꯤꯅ ꯄꯣꯂꯤꯇꯤꯀꯦꯜꯂꯤ, ꯏꯀꯣꯅꯣꯃꯤꯀꯦꯜꯂꯤ, ꯑꯗꯨꯒ ꯏꯚꯟ ꯃꯤꯂꯤꯇꯔꯤ ꯃꯣꯏꯅ ꯍꯦꯟꯅ ꯁ꯭ꯇ꯭ꯔꯣꯡ ꯑꯣꯏꯁꯤꯜꯂꯛꯀꯗꯕꯅꯦꯕ꯫ ꯁꯤꯗ ꯑꯩꯈꯣꯏꯅ ꯉꯥꯡꯍꯧꯗ꯭ꯔꯒꯗꯤ ꯍꯌꯦꯡ ꯇꯨꯡꯒꯤ ꯑꯩꯈꯣꯏꯒꯤ ꯏꯆꯥ ꯏꯁꯨꯁꯤꯡꯗꯣ ꯑꯗꯨꯒꯤꯗꯃꯛꯇ ꯀꯌꯥꯝ ꯋꯥꯅ ꯍꯤꯡꯍꯧꯒꯗꯒꯦ ꯍꯥꯏꯕꯗꯣ ꯈꯪꯕꯤꯌꯨ ꯁꯤꯅꯦꯕ꯫ ꯑꯗꯨꯅ ꯂꯨꯔꯕ ꯇꯥꯟꯖꯥꯁꯤꯗ ꯉꯁꯤ ꯌꯦꯡꯕꯤꯔꯤꯕ ꯅꯣꯔꯠ ꯏꯁꯀꯤ ꯗꯥꯏꯂꯣꯒꯁꯤꯗ ꯌꯦꯡꯕꯤꯔꯤꯕ ꯑꯩꯈꯣꯏꯒꯤ ꯏꯆꯤꯟ ꯏꯅꯥꯎ ꯀꯪꯂꯩꯁꯤꯗ ꯂꯝꯗꯝꯁꯤꯗ ꯂꯩꯔꯤꯕ ꯄꯨꯝꯅꯃꯛꯅ, ꯃꯅꯤꯄꯨꯔꯤ ꯄꯨꯝꯅꯃꯛꯅ ꯑꯩꯈꯣꯏꯒꯤ ꯑꯃꯠꯇ ꯉꯥꯏꯕ ꯏꯆꯥ ꯏꯁꯨꯁꯤꯡꯒꯤ ꯇꯨꯡꯒꯤꯗꯃꯛꯇ ꯑꯩꯈꯣꯏꯅ ꯄꯤꯔꯝꯒꯗꯕꯗꯤ ꯇꯪꯗꯨ ꯂꯩꯇꯥꯗꯕ, ꯇꯪꯗꯨ ꯂꯩꯇꯥꯕ ꯑꯩꯈꯣꯏ ꯅꯨꯡꯉꯥꯏꯕ ꯀꯩꯅꯣꯗꯨꯅꯤ, ꯄꯨꯟꯁꯤꯔꯣꯜꯗꯨꯅꯦꯕ꯫ ꯃꯗꯨ ꯄꯤꯅꯅꯕꯒꯤꯗꯃꯛꯇ ꯉꯁꯤ ꯑꯩꯈꯣꯏ ꯍꯤꯡꯂꯤꯕ ꯑꯩꯈꯣꯏꯅ ꯇꯨꯡꯒꯤ ꯏꯆꯥ ꯏꯁꯨꯁꯤꯡꯒꯤꯗꯃꯛꯇ ꯌꯥꯏꯐꯅꯅꯕꯒꯤꯗꯃꯛꯇ ꯃꯤꯇꯣꯞ ꯃꯤꯌꯥꯟꯆꯥꯁꯤꯡ ꯑꯁꯦ ꯂꯧꯊꯣꯛꯈꯤꯅꯅꯕ, ꯂꯧꯊꯣꯛꯄꯁꯦ ꯍꯥꯠꯀꯦ ꯇꯨꯞꯀꯦ ꯍꯥꯏꯕ ꯅꯠꯇꯦ꯫ ꯃꯥꯅ ꯑꯗꯨꯝ ꯃꯈꯣꯏꯒꯤ ꯏꯟꯗꯤꯌꯥꯒꯤ ꯇꯧꯖꯕ ꯕꯣꯅꯥꯐꯥꯏꯠ ꯁꯤꯇꯤꯖꯟ ꯀꯅꯥꯅꯣ ꯅꯠꯇꯕꯅꯣ ꯍꯥꯏꯕ ꯃꯗꯨꯗ ꯄꯊꯥꯞꯇꯨꯗ ꯑꯣꯏꯔꯀꯥꯟꯗ NRC ꯇꯧꯕꯤꯌꯨ ꯍꯥꯏꯕꯅꯤ꯫ ꯑꯗꯨꯒ NRCꯒꯤꯗ ꯇꯧꯕꯗ ꯃꯗꯨꯗ ꯑꯣꯏꯍꯧꯗꯕ ꯀꯥꯡꯕꯨꯗꯨꯗꯤ ꯃꯥꯒꯤ ꯐꯣꯔꯦꯅꯔ ꯑꯦꯛ ꯃꯌꯥꯝ ꯑꯃ ꯂꯩꯔꯤꯀꯣ, Illegal Alien Foreigner Act 2025 last ꯑꯩꯈꯣꯏꯒꯤ ꯑꯃ ꯐꯣꯡꯈꯤꯕꯅꯦ 2025ꯇ꯫ ꯑꯗꯨꯅ ꯗꯤꯜ ꯇꯧꯖꯁꯅꯣꯕ꯫ ꯑꯩꯈꯣꯏꯒꯤ ꯍꯥꯏꯕꯕꯨ ꯍꯧꯖꯤꯛꯁꯤ ꯁꯦꯟꯁꯁ ꯇꯧꯍꯟꯕ ꯁꯨꯡꯌꯥ ꯌꯥꯗꯦ꯫ ꯁꯤ ꯈꯛꯇꯅꯤ꯫ ꯑꯩꯈꯣꯏ ꯄꯤꯄꯜꯁꯤꯡꯅ ꯉꯝꯗꯕ ꯑꯩꯈꯣꯏ ꯀꯔꯤꯝꯇ ꯂꯩꯇꯦ꯫ ꯑꯩꯈꯣꯏꯅ ꯉꯁꯤ ꯄꯪꯅ ꯊꯥꯖꯕ, ꯑꯗꯨꯒ ꯂꯥꯏ ꯂꯥꯛꯀꯅꯤ ꯍꯥꯏꯕꯒꯤ ꯊꯥꯖꯕ ꯅꯠꯇꯦꯕ ꯑꯩꯈꯣꯏꯁꯦ꯫ ꯑꯩꯈꯣꯏꯒꯤ ꯃꯥꯡꯗ ꯇꯥꯗꯨꯅ ꯂꯩꯕ ꯄꯣꯠꯁꯦ ꯃꯁꯤ ꯀꯟꯁꯦ ꯍꯥꯏꯕꯅꯤ꯫ ꯌꯦꯁ, ꯌꯦꯁ꯫ ꯌꯥꯝ ꯆꯨꯝꯕ ꯋꯥꯐꯝꯅꯤ ꯑꯣꯖꯥ, ꯊꯥꯒꯠꯆꯔꯤ꯫ ꯑꯩ ꯑꯣꯖꯥ